ꯈꯨꯔꯨꯝꯖꯔꯤ꯫ ꯇꯥꯏꯝꯁ ꯑꯣꯐ ꯃꯅꯤꯄꯨꯔꯒꯤ ꯑꯈꯟꯅꯕ ꯈꯨꯗꯣꯜ ꯑꯃ ꯑꯣꯏꯖꯔꯤꯕ ꯃ꯭ꯌꯨꯖꯤꯀꯦꯜ ꯔꯤꯚꯔꯕꯔꯦꯁꯟ ꯃꯤꯠꯌꯦꯡ ꯇꯥꯕꯤꯔꯤꯕꯁꯤꯡꯕꯨ ꯑꯍꯥꯟꯕꯃꯛꯇꯗ ꯇꯔꯥꯝꯅ ꯑꯣꯛꯆꯔꯤ꯫ ꯃ꯭ꯌꯨꯖꯤꯀꯦꯜ ꯔꯤꯚꯔꯕꯔꯦꯁꯟ ꯏꯁꯩ ꯅꯣꯡꯃꯥꯏꯗ ꯕꯦꯁ ꯇꯧꯕ, ꯏꯁꯩ ꯅꯣꯡꯃꯥꯏꯗ ꯌꯨꯝꯐꯝ ꯑꯣꯏꯗꯨꯅ, ꯏꯁꯩ ꯅꯣꯡꯃꯥꯏꯅ ꯃꯄꯨꯝ ꯑꯣꯏꯕ ꯊꯧꯔꯝ ꯑꯣꯏꯗꯨꯅ ꯈꯨꯗꯣꯜ ꯇꯝꯖꯔꯤꯕ ꯑꯗꯨꯒꯨꯝꯂꯕ ꯑꯩꯈꯣꯏꯒꯤ ꯁꯣ ꯑꯃꯈꯛꯅꯤ, ꯑꯩꯈꯣꯏꯒꯤ ꯄ꯭ꯔꯣꯒ꯭ꯔꯥꯝ ꯑꯃꯈꯛꯅꯤ꯫ ꯍꯥꯏꯔꯤꯕ ꯄ꯭ꯔꯣꯒ꯭ꯔꯥꯝ ꯑꯁꯤꯗ ꯉꯁꯤ ꯑꯩꯈꯣꯏꯅ ꯄꯨꯗꯨꯅ ꯂꯥꯛꯆꯔꯤꯕ ꯉꯁꯤꯒꯤ ꯃ꯭ꯌꯨꯖꯤꯁꯤꯌꯟ, ꯉꯁꯤꯒꯤ ꯒꯦꯁ ꯑꯁꯤ ꯌꯥꯝꯅ ꯁ꯭ꯄꯦꯁꯦꯜ ꯑꯣꯏꯕ ꯑꯗꯨꯒꯨꯝꯕ ꯒꯦꯁ ꯑꯃꯈꯛꯅꯤ꯫ ꯈꯨꯗꯣꯜ ꯇꯝꯖꯒꯦ ꯃꯤꯌꯥꯝꯗ ꯑꯣꯖꯥ ꯗꯤꯡꯕꯨꯂꯨꯡ ꯄꯥꯟꯃꯩ꯫ ꯑꯣꯖꯥ ꯑꯁꯤ ꯑꯩꯈꯣꯏꯒꯤ ꯔꯥꯕꯣꯡ ꯍꯥꯏꯔꯤꯕ ꯌꯥꯝꯅ ꯌꯨꯅꯤꯛ ꯑꯣꯏꯕ ꯐꯣꯛ ꯏꯟꯁꯇ꯭ꯔꯨꯃꯦꯟ ꯑꯁꯤꯕꯨ ꯄꯥꯏꯕꯤꯔꯤꯕ ꯑꯗꯨꯒꯨꯝꯂꯕ ꯑꯣꯖꯥ ꯑꯃꯈꯛꯅꯤ꯫ ꯑꯣꯖꯥ ꯑꯁꯤ ꯄꯨꯡꯁꯥꯡꯃꯥꯏ, ꯑꯩꯈꯣꯏꯒꯤ ꯆꯪꯃꯥꯏ ꯀꯕꯨꯏꯒꯤ ꯈꯧꯄꯨꯝ, ꯅꯣꯅꯦ ꯗꯤꯁꯇ꯭ꯔꯤꯛꯀꯤ ꯃꯅꯨꯡ ꯆꯟꯅ ꯂꯩꯕ ꯈꯧꯄꯨꯝꯗꯒꯤ ꯂꯦꯡꯕꯤꯔꯛꯄꯅꯤ꯫ ꯑꯣꯖꯥꯕꯨ ꯑꯍꯥꯟꯕꯃꯛꯇꯗ ꯇꯥꯏꯝꯁ ꯑꯣꯐ ꯃꯅꯤꯄꯨꯔꯒꯤ ꯁ꯭ꯇꯨꯗꯤꯑꯣꯗ ꯇꯔꯥꯝꯅ ꯑꯣꯛꯆꯔꯤ꯫ ꯑꯩꯍꯥꯛꯅꯁꯨ ꯈꯨꯔꯨꯝꯖꯔꯤ꯫ ꯑꯣꯖꯥ, ꯑꯩꯈꯣꯏꯅ ꯑꯍꯥꯟꯕꯗ ꯂꯥꯛꯆꯅꯤꯡꯉꯤꯁꯤ, ꯑꯩꯈꯣꯏ ꯑꯣꯖꯥꯅ ꯄꯥꯏꯕꯤꯔꯤꯕ ꯏꯟꯁꯇ꯭ꯔꯨꯃꯦꯟ ꯑꯁꯤ ꯑꯩꯈꯣꯏꯅ ꯔꯥꯕꯣꯡ ꯍꯥꯏꯔꯒ ꯈꯪꯅꯩ꯫ ꯔꯥꯕꯣꯡꯁꯤꯒꯤ ꯃꯇꯥꯡꯗ ꯑꯣꯖꯥꯅ ꯋꯥꯐꯝ ꯈꯔꯗꯪ ꯊꯝꯕꯤꯌꯨ꯫ Thank you. ꯔꯥꯕꯣꯡ ꯍꯥꯏꯕꯁꯤꯒꯤ ꯋꯥꯍꯟꯊꯣꯛꯇꯤ ꯃꯈꯣꯟ ꯅꯨꯡꯁꯤꯕ ꯊꯣꯛꯄ ꯄꯣꯠ ꯍꯥꯏꯕꯅꯤ꯫ ꯃꯁꯤꯒꯤ ꯃꯇꯥꯡꯗ ꯔꯥꯕꯣꯡ ꯍꯥꯏꯕꯁꯤ ꯀꯔꯝꯍꯥꯏꯅ ꯑꯩꯈꯣꯏ ꯀꯕꯨꯏꯒꯤ ꯐꯨꯔꯨꯞꯅ ꯀꯔꯝꯍꯥꯏꯅ, ꯀꯔꯝꯕ ꯃꯇꯝꯗ ꯀꯔꯝꯍꯥꯏꯅ ꯁꯤꯖꯤꯟꯅꯈꯤꯕꯅꯣ ꯍꯥꯏꯕꯒꯤ ꯃꯇꯥꯡꯗ ꯈꯖꯤꯛꯇꯪ ꯊꯝꯖꯒꯦ꯫ ꯃꯁꯤ ꯏꯄꯥ ꯏꯄꯨꯁꯤꯡꯅ ꯑꯁꯨꯝꯅ ꯇꯥꯛꯄꯤꯔꯝꯃꯤ, ꯃꯗꯨꯗꯤ ꯃꯇꯝ ꯑꯃꯗ ꯑꯩꯈꯣꯏꯒꯤ ꯑꯍꯥꯟꯕ ꯃꯇꯝꯗ ꯍꯥꯏꯕ ꯇꯥꯔꯦ, ꯑꯩꯈꯣꯏꯅ ꯂꯩꯔꯤꯕ ꯃꯤꯑꯣꯏꯁꯤꯡ ꯑꯁꯤ ꯑꯀꯟꯕꯅ ꯑꯁꯣꯟꯕ ꯃꯤꯕꯨ ꯅꯝꯊꯔꯒ ꯊꯝꯕ, ꯑꯀꯟꯕ ꯃꯤꯅ ꯑꯁꯣꯟꯕ ꯃꯤꯕꯨ ꯍꯥꯠꯂꯒ ꯇꯨꯞꯂꯒ ꯃꯔꯟ ꯃꯊꯨꯝ ꯃꯨꯟꯕ, ꯑꯗꯨꯒꯨꯝꯕ ꯆꯠꯅꯕꯤ ꯑꯁꯤ ꯇꯧꯔꯝꯃꯤ ꯍꯥꯏ꯫ ꯃꯇꯝ ꯑꯗꯨꯗ ꯏꯄꯥ ꯏꯁꯣꯔ ꯂꯥꯏꯅ ꯄꯦꯟꯗꯗꯨꯅ ꯑꯩꯈꯣꯏ ꯇꯥꯏꯕꯪꯄꯥꯟ ꯑꯁꯤꯗ ꯍꯤꯡꯂꯤꯕ ꯃꯤꯑꯣꯏ ꯑꯁꯤꯒꯤ ꯃꯍꯥꯛꯅ ꯆꯩꯔꯥꯛ ꯄꯤꯕ ꯍꯥꯏꯕ ꯇꯥꯔꯦ, ꯃꯍꯥꯛꯀꯤ ꯗꯟꯗꯤ ꯄꯤꯕ ꯑꯃ ꯑꯣꯏꯅ ꯖꯪꯒꯜꯗ ꯍꯧꯔꯤꯕ ꯎꯄꯥꯜ ꯋꯥꯄꯥꯜꯁꯤꯡꯁꯤ ꯃꯍꯩ ꯄꯥꯟꯗ꯭ꯔꯦ꯫ ꯃꯔꯝ ꯑꯗꯨꯅꯗꯤ ꯑꯩꯈꯣꯏ ꯆꯥꯅꯕ ꯊꯛꯅꯕꯁꯤ ꯃꯇꯝ ꯑꯗꯨꯗ ꯂꯧꯎ ꯁꯤꯡꯎꯕꯒꯤ ꯊꯕꯛꯁꯦ ꯍꯩꯇꯕꯅꯤꯅ, ꯎꯍꯩ ꯋꯥꯍꯩ ꯍꯦꯛꯑꯒ, ꯎꯅꯥ ꯋꯥꯅꯥ ꯍꯦꯛꯑꯒ ꯆꯥꯕ ꯃꯇꯝ, ꯍꯤꯡꯕ ꯃꯇꯝ ꯑꯣꯏꯕꯅꯤꯅ, ꯃꯇꯝ ꯑꯗꯨꯗ ꯆꯥꯅꯤꯡꯉꯥꯏ ꯊꯛꯅꯤꯡꯉꯥꯏ ꯂꯩꯇꯗꯨꯅ ꯌꯥꯝ ꯋꯥꯅ ꯈꯥꯡꯅꯔꯦ꯫ ꯑꯗꯨꯃꯥꯏꯅ ꯂꯩꯔꯤꯉꯩ ꯑꯁꯤꯗ ꯏꯁꯣꯔ, ꯑꯩꯈꯣꯏꯕꯨ ꯅꯨꯡꯁꯤꯕ ꯏꯁꯣꯔ ꯍꯥꯏꯕ ꯇꯥꯔꯦ, ꯃꯍꯥꯛꯅ ꯑꯁꯨꯃꯥꯏꯅ ꯇꯥꯛꯄꯤꯔꯝꯃꯤ ꯍꯥꯏ, "ꯍꯦ ꯃꯤꯑꯣꯏꯕ, ꯅꯈꯣꯏꯅ ꯑꯉꯝꯕꯅ ꯑꯁꯣꯟꯕ ꯃꯤꯕꯨ ꯅꯝꯊꯔꯒ ꯇꯧꯕ ꯊꯕꯛ, ꯍꯥꯠꯄ ꯇꯨꯞꯄ ꯇꯧꯕ ꯊꯕꯛ, ꯃꯄꯣꯠ ꯃꯆꯩ ꯃꯨꯟꯕ ꯇꯧꯕ ꯊꯕꯛ ꯑꯗꯨ ꯉꯁꯤꯗꯒꯤ ꯍꯧꯅ ꯏꯄꯥ ꯏꯁꯣꯔꯅ ꯌꯥꯗꯔꯦ, ꯉꯁꯤ ꯅꯣꯏ ꯂꯦꯞꯄꯣ꯫ ꯅꯠꯇ꯭ꯔꯒꯗꯤ ꯅꯣꯏꯒꯤ ꯆꯥꯅꯕ ꯊꯛꯅꯕ, ꯖꯪꯒꯜꯗ ꯍꯧꯔꯤꯕ ꯎꯄꯥꯜ ꯋꯥꯄꯥꯜ ꯃꯍꯩ ꯃꯔꯣꯡ ꯑꯁꯤ ꯁꯨꯞꯁꯥꯠ ꯁꯥꯍꯜꯂꯔꯣꯏ, ꯁꯨꯞꯄꯥꯟ ꯄꯥꯟꯍꯜꯂꯔꯣꯏ" ꯍꯥꯏꯕꯗꯨꯗ, ꯃꯇꯝ ꯑꯗꯨꯗ ꯑꯩꯈꯣꯏꯒꯤ ꯐꯨꯔꯨꯞꯇꯒꯤ ꯑꯩꯈꯣꯏꯅꯗꯤ ꯃꯤꯡ ꯑꯁꯨꯃꯥꯏꯅ ꯍꯥꯏꯔꯝꯃꯤ꯫ ꯕꯨꯏꯖꯥ ꯀꯧꯕ ꯅꯨꯄꯥ ꯑꯗꯨꯗ ꯑꯁꯨꯃꯥꯏꯅ ꯂꯥꯏꯅ ꯇꯥꯛꯄꯤꯔꯝꯃꯤ꯫ ꯕꯨꯏꯖꯥ ꯑꯗꯨꯅ ꯍꯥꯏꯔꯤ, "ꯏꯄꯥ ꯏꯁꯣꯔ, ꯑꯗꯨꯒꯨꯝꯕ ꯆꯩꯔꯥꯛꯇꯣ ꯑꯩꯈꯣꯏꯗ ꯑꯃꯨꯛ ꯍꯟꯅ ꯄꯤꯕꯤꯒꯅꯨ꯫ ꯏꯁꯣꯔ ꯅꯍꯥꯛꯀꯤ ꯄꯥꯎꯇꯥꯛꯇꯣ ꯑꯩꯈꯣꯏ ꯏꯟꯖꯒꯦ" ꯍꯥꯏꯅ ꯈꯨꯝꯈꯤ꯫ ꯑꯗꯨ ꯑꯣꯏꯔꯒꯗꯤ ꯑꯁꯤꯒꯨꯝꯕ ꯄꯦꯅꯥ ꯑꯁꯤ ꯂꯥꯏꯗꯨꯅ ꯎꯠꯂꯒ, "ꯑꯁꯤꯒꯨꯝꯕ ꯄꯣꯠ ꯑꯁꯤ, ꯄꯦꯅꯥ ꯑꯁꯤ ꯅꯍꯥꯛ ꯁꯥꯎ, ꯁꯥꯔꯒ ꯅꯪꯕꯨ ꯁꯦꯝꯕꯤꯕ ꯅꯄꯥ ꯏꯁꯣꯔꯕꯨ ꯑꯋꯥꯡ ꯑꯋꯥꯡꯕ ꯆꯤꯡꯊꯛꯇ ꯆꯠꯂꯒ ꯊꯥꯒꯠꯄꯒ ꯂꯣꯏꯅꯅ ꯏꯁꯩ ꯁꯛꯇꯨꯅ ꯆꯠꯂꯨ꯫ ꯑꯗꯨ ꯑꯣꯏꯔꯒꯗꯤ ꯅꯪꯒꯤ ꯄꯦꯅꯥ ꯃꯈꯣꯟꯁꯤ ꯇꯥꯕꯒ ꯂꯣꯏꯅꯅ ꯆꯤꯡꯗ ꯍꯧꯔꯤꯕ ꯎꯄꯥꯜ ꯋꯥꯄꯥꯜ ꯍꯩ ꯔꯥ ꯍꯔꯥꯎꯕꯒ ꯂꯣꯏꯅꯅ ꯃꯄꯥꯟ ꯁꯥꯠꯀꯅꯤ, ꯃꯍꯩ ꯃꯔꯣꯡ ꯄꯥꯟꯒꯅꯤ꯫ ꯃꯗꯨ ꯅꯣꯏ ꯍꯦꯛꯑꯒ ꯆꯥꯒꯅꯤ, ꯅꯣꯏ ꯅꯨꯡꯉꯥꯏ ꯌꯥꯏꯐꯅ ꯄꯥꯟꯕ ꯉꯝꯒꯅꯤ" ꯍꯥꯏꯅ ꯇꯥꯛꯄꯤꯕꯗꯨꯗ, ꯕꯨꯏꯖꯥ ꯍꯥꯏꯅ ꯀꯧꯕ ꯅꯨꯄꯥ ꯑꯗꯨꯅ, "ꯐꯔꯦ, ꯏꯁꯣꯔꯒꯤ ꯄꯥꯎꯇꯥꯛꯅꯤ, ꯑꯗꯨ ꯑꯣꯏꯔꯗꯤ ꯑꯩ ꯇꯧꯗꯕ ꯌꯥꯗꯦ" ꯍꯥꯏꯅ ꯄꯦꯅꯥ ꯑꯁꯤ ꯁꯦꯝꯃꯒ ꯏꯁꯣꯔꯅ ꯃꯃꯤꯠꯃꯛꯇꯗ ꯎꯠꯂꯒ ꯇꯥꯛꯈꯤꯕ ꯄꯥꯎꯇꯥꯛ ꯑꯗꯨ ꯁꯦꯝꯃꯒ ꯃꯍꯥꯛꯅ ꯄꯦꯅꯥ ꯑꯁꯤ ꯁꯨꯃꯥꯏꯅ ꯈꯣꯡꯕ ꯍꯧꯈꯤ ꯍꯥꯏ꯫ ꯌꯥꯝ ꯅꯨꯡꯉꯥꯏꯖꯩ ꯑꯣꯖꯥ꯫ ꯃꯔꯤꯛ ꯆꯨꯝꯅ ꯔꯥꯕꯣꯡ ꯍꯥꯏ ꯑꯩꯈꯣꯏꯒꯤ ꯄꯦꯅꯥ ꯃꯈꯜ ꯑꯁꯤ ꯑꯩꯈꯣꯏ ꯃꯁꯤꯒꯤ ꯃꯇꯥꯡꯗ ꯑꯣꯖꯥꯅ ꯃꯔꯤꯛ ꯆꯨꯝꯕ ꯋꯥꯐꯝꯁꯤꯡ ꯊꯝꯕꯤꯔꯤ꯫ ꯑꯗꯨꯒ ꯃꯈꯥ ꯇꯥꯅ ꯑꯩꯈꯣꯏꯅ ꯈꯪꯖꯅꯤꯡꯉꯤꯁꯤ ꯑꯣꯖꯥ, ꯍꯥꯏꯔꯤꯕ ꯔꯥꯕꯣꯡ ꯍꯥꯏꯔꯤꯕ ꯏꯟꯁꯇ꯭ꯔꯨꯃꯦꯟꯁꯦ ꯑꯩꯈꯣꯏ ꯀꯕꯨꯏ ꯀꯝꯃ꯭ꯌꯨꯅꯤꯇꯤꯅ ꯁꯤꯖꯤꯟꯅꯕꯤꯅ ꯇꯥꯛꯄꯤꯔꯦ꯫ ꯀꯕꯨꯏ ꯀꯝꯃ꯭ꯌꯨꯅꯤꯇꯤꯒꯤ ꯀꯔꯝ ꯀꯔꯝꯕ ꯊꯕꯛ ꯊꯧꯔꯝꯁꯤꯡꯗ, ꯂꯥꯏꯒꯤ ꯑꯣꯏꯕ ꯀꯔꯝ ꯀꯔꯝꯕ ꯊꯕꯛ ꯊꯧꯔꯝꯁꯤꯡ, ꯑꯗꯨꯒ ꯐꯦꯁꯇꯤꯚꯦꯜ ꯀꯔꯝ ꯀꯔꯝꯕꯗ ꯀꯔꯝꯕ ꯃꯑꯣꯡꯗ ꯁꯤꯖꯤꯟꯅꯩ ꯍꯥꯏꯕꯗꯨꯝꯇꯪ ꯍꯥꯏꯕꯤꯌꯨ ꯑꯣꯖꯥ꯫ ꯔꯥꯕꯣꯡ ꯍꯥꯏꯕꯁꯤ ꯑꯍꯥꯟꯕ ꯑꯍꯧꯕ ꯃꯇꯝꯗꯗꯤ ꯍꯧꯖꯤꯛꯅ ꯍꯥꯏꯈꯤꯕꯗꯣ, ꯏꯄꯥ ꯏꯁꯣꯔ, ꯑꯩꯈꯣꯏꯕꯨ ꯁꯦꯝꯕꯤꯕ, ꯇꯥꯏꯕꯪꯄꯥꯟ ꯑꯁꯤꯕꯨ ꯁꯦꯝꯕꯤꯕ ꯏꯁꯣꯔ ꯃꯍꯥꯛꯄꯨ ꯊꯥꯒꯠꯄꯒ ꯂꯣꯏꯅꯅ ꯏꯁꯩ ꯁꯛꯂꯝꯃꯤ, ꯈꯨꯔꯨꯝꯕꯗ ꯇꯧꯔꯝꯃꯤ꯫ ꯑꯗꯨꯕꯨ ꯈꯔ ꯀꯨꯏꯊꯔꯒꯅ ꯑꯩꯈꯣꯏꯒꯤ ꯁꯣꯁꯥꯏꯇꯤꯗ ꯃꯔꯨꯞ ꯃꯄꯥꯡ ꯑꯃ ꯑꯃ ꯅꯨꯡꯁꯤꯅꯕ, ꯍꯥꯏꯕꯗꯤ ꯅꯨꯡꯁꯤ ꯅꯤꯉꯣꯜꯒꯤ ꯏꯁꯩ ꯍꯥꯏꯕ ꯇꯥꯔꯦ, ꯑꯗꯨꯒꯨꯝꯕ ꯁꯩꯊꯥꯗꯁꯨ ꯑꯗꯨꯃꯥꯏꯅ ꯁꯤꯖꯤꯟꯅꯈꯤ꯫ ꯑꯗꯨꯒ ꯌꯥꯝꯅ ꯃꯔꯨ ꯑꯣꯏꯕ ꯑꯃꯅ, ꯑꯩꯈꯣꯏꯅ ꯑꯩꯈꯣꯏꯒꯤ ꯏꯔꯛꯇ ꯀꯔꯤꯒꯨꯝꯕ ꯀꯅꯥꯒꯨꯝꯕ ꯑꯍꯜ ꯂꯃꯟ ꯃꯥꯒꯤ ꯄꯨꯟꯁꯤꯗ ꯑꯉꯝ ꯑꯊꯧꯒꯤ ꯊꯕꯛ ꯄꯥꯡꯊꯣꯛꯑꯒ ꯇꯧꯈꯤꯕꯒꯨꯝꯕ, ꯃꯄꯨꯟꯁꯤ ꯂꯣꯏꯔꯒ ꯁꯤꯈꯤꯕ, ꯑꯗꯨꯒꯨꯝꯕ ꯃꯇꯝ ꯑꯗꯨꯗ ꯄꯦꯅꯥ ꯑꯁꯤ ꯇꯉꯥꯏ ꯐꯗꯅ ꯑꯗꯨꯝ ꯁꯛꯏ꯫ ꯁꯨꯡꯁꯣꯏ ꯁꯣꯏꯗꯅ ꯃꯁꯤꯕꯨ ꯌꯥꯎꯗꯕ ꯌꯥꯗꯕ ꯄꯣꯠꯂꯝ ꯑꯃ꯫ ꯌꯥꯎꯗꯕ ꯌꯥꯗꯕ ꯄꯣꯠꯂꯝ ꯑꯃ ꯑꯣꯏꯅ ꯁꯤꯖꯤꯟꯅꯩ꯫ ꯑꯗꯨ ꯄꯦꯅꯥ ꯑꯁꯤ ꯏꯄꯥ ꯏꯄꯨꯒꯤ ꯆꯠꯅꯕꯤꯒꯤ ꯃꯇꯨꯡ ꯏꯟꯅ ꯄꯦꯅꯥ ꯑꯁꯤ ꯃꯇꯝ ꯈꯨꯗꯤꯡꯃꯛꯇ ꯇꯥꯕ ꯅꯨꯡꯉꯥꯏꯔꯒꯁꯨ ꯃꯇꯝ ꯈꯨꯗꯤꯡꯃꯛꯇ ꯁꯤꯖꯤꯟꯅꯍꯟꯗꯦ꯫ ꯄꯦꯅꯥ ꯑꯁꯤ ꯑꯀꯛꯅꯕ ꯃꯇꯝ ꯈꯔ ꯄꯤꯔꯝꯃꯤ꯫ ꯑꯗꯨꯕꯨ ꯍꯧꯖꯤꯛ ꯍꯥꯏꯕꯒꯨꯝꯅ ꯏꯃꯥꯔꯖꯦꯟꯁꯤ ꯃꯇꯥꯡꯗ, ꯇꯉꯥꯏ ꯐꯗꯕ ꯃꯇꯥꯡꯗ, ꯃꯇꯝ ꯅꯠꯇ꯭ꯔꯒꯁꯨ ꯃꯤꯁꯤ ꯃꯤꯅꯥ ꯊꯣꯛꯄ ꯃꯇꯝꯗꯗꯤ ꯃꯗꯨ ꯑꯊꯤꯡꯕꯗꯨ ꯂꯧꯊꯣꯛꯑꯦ ꯍꯥꯏꯔꯒ ꯑꯗꯨꯝ ꯁꯤꯖꯤꯟꯅꯩ꯫ ꯌꯥꯝ ꯅꯨꯡꯉꯥꯏꯖꯩ꯫ ꯑꯗꯨꯕꯨ ꯑꯩꯈꯣꯏꯒꯤ ꯉꯁꯤꯒꯤ ꯇꯥꯏꯝꯁ ꯑꯣꯐ ꯃꯅꯤꯄꯨꯔꯒꯤ ꯃ꯭ꯌꯨꯖꯤꯀꯦꯜ ꯔꯤꯚꯔꯕꯔꯦꯁꯟ ꯑꯁꯤꯗꯗꯤ ꯃꯇꯝ ꯈꯨꯗꯤꯡꯃꯛꯇ ꯁꯤꯖꯤꯟꯅꯕ ꯌꯥꯗꯕ ꯏꯟꯁꯇ꯭ꯔꯨꯃꯦꯟ ꯑꯁꯤ, ꯃꯁꯤꯒꯤ ꯇꯥꯟꯖꯥꯁꯤ ꯂꯧꯖꯔꯒ ꯑꯩꯈꯣꯏꯅ ꯉꯁꯤ ꯇꯥꯅꯕꯒꯤ ꯇꯥꯟꯖꯥ ꯑꯗꯨ ꯂꯧꯖꯒꯗꯧꯔꯤꯕꯅꯤ, ꯑꯣꯖꯥ꯫ ꯑꯗꯣ ꯍꯥꯏꯔꯤꯕ ꯔꯥꯕꯣꯡ ꯑꯁꯤ ꯁꯤꯖꯤꯟꯅꯗꯨꯅ ꯁꯛꯄ ꯏꯁꯩ ꯁꯩꯍꯦꯛ, ꯏꯁꯩ, ꯑꯩꯈꯣꯏꯒꯤ ꯏꯁꯩ ꯁꯛꯄꯒꯤ ꯃꯑꯣꯡꯁꯤ ꯇꯣꯉꯥꯟ ꯇꯣꯉꯥꯟꯕ ꯃꯑꯣꯡꯁꯤꯡ ꯂꯩꯕꯤꯔꯝꯒꯅꯤ ꯍꯥꯏꯖꯔꯤꯕ꯫ ꯍꯣꯏ, ꯍꯣꯏ꯫ ꯀꯔꯝ ꯀꯔꯝꯕ ꯃꯑꯣꯡꯁꯤꯡꯗꯤ ꯂꯩꯕꯤ? ꯃꯔꯨꯑꯣꯏꯅ ꯆꯥꯎꯔꯞꯅ ꯌꯦꯡꯕ ꯃꯇꯝꯗ ꯀꯔꯝ ꯀꯔꯝꯕ ꯃꯑꯣꯡꯁꯤꯡꯗꯗꯤ ꯁꯛꯅꯩ ꯏꯁꯩꯁꯦ? ꯑꯩꯈꯣꯏ ꯔꯥꯕꯣꯡ ꯍꯥꯏꯕꯁꯤ, ꯑꯩꯈꯣꯏ ꯏꯄꯥ ꯏꯄꯨꯁꯤꯡꯅ ꯔꯥꯕꯣꯡ ꯍꯥꯏꯕꯁꯤ, ꯔꯥꯕꯣꯡ ꯍꯥꯏꯕꯁꯤ ꯑꯃꯔꯣꯝꯗ ꯍꯥꯏꯔꯒꯅ ꯑꯩꯈꯣꯏꯒꯤ ꯄ꯭ꯔꯃꯥꯟ ꯑꯃꯗ ꯍꯥꯏ, ꯔꯥꯕꯣꯡ ꯍꯥꯏꯕꯁꯤ ꯌꯥꯗꯕ ꯂꯩꯇꯕ, ꯍꯤꯔꯝ ꯈꯨꯗꯤꯡꯃꯛꯇ ꯌꯥꯕ ꯍꯥꯏꯕꯅꯤ꯫ ꯔꯥꯕꯣꯡ, ꯏꯄꯥ ꯏꯄꯨꯁꯤꯡꯅ ꯑꯁꯨꯃꯥꯏꯅ ꯍꯥꯏ, ꯃꯥꯗꯤ ꯔꯥꯕꯣꯡꯅꯤ ꯍꯥꯏꯔꯒ ꯃꯥꯒꯤ ꯄ꯭ꯔꯃꯥꯟꯅꯤ, ꯍꯥꯏꯕꯗꯤ ꯃꯥꯗꯤ ꯈꯨꯗꯤꯡꯃꯛ ꯍꯩꯕꯅꯤ, ꯃꯥꯗꯤ ꯈꯨꯗꯤꯡꯃꯛ ꯂꯣꯏꯅꯕ ꯌꯥꯕꯅꯤ ꯍꯥꯏꯕꯒꯤ ꯋꯥꯍꯩꯔꯣꯟꯗꯀꯣ, ꯔꯥꯕꯣꯡꯅꯤ ꯍꯥꯏꯕꯁꯦ ꯑꯗꯨꯃꯥꯏꯅ ꯍꯥꯏꯅꯩ꯫ ꯔꯥꯕꯣꯡ ꯑꯁꯤ ꯏꯁꯩ ꯈꯨꯗꯤꯡꯃꯛꯇ ꯃꯥ ꯂꯣꯏꯅꯕ ꯌꯥꯏ꯫ ꯑꯗꯨꯕꯨ ꯏꯄꯥ ꯏꯄꯨꯁꯤꯡꯅ ꯂꯣꯏꯅꯕ ꯌꯥꯔꯒꯁꯨ ꯀꯔꯤꯒꯨꯝꯕ ꯏꯁꯩ, ꯂꯧꯎ ꯁꯤꯡꯎꯕꯒꯤ ꯂꯝꯗ ꯊꯕꯛ ꯁꯨꯕ ꯃꯇꯝꯗ ꯔꯥꯕꯣꯡꯗꯤ ꯄꯥꯏꯔꯒ ꯆꯠꯄ ꯌꯥꯗꯕꯅꯤꯅ, ꯑꯗꯨꯒꯨꯝꯕ ꯏꯁꯩꯔꯣꯟꯗꯗꯤ ꯁꯤꯖꯤꯟꯅꯗꯦ꯫ ꯁꯤꯖꯤꯟꯅꯕꯗꯤ ꯌꯥꯏ, ꯑꯗꯨꯕꯨ ꯃꯗꯨꯒꯤꯗꯗꯤ ꯌꯥꯝ ꯇꯣꯏꯅ ꯁꯤꯖꯤꯟꯅꯗꯦ꯫ ꯑꯗꯨꯕꯨ ꯏꯁꯩ 26, ꯑꯩꯈꯣꯏꯒꯤ ꯃꯈꯜꯁꯤ ꯏꯁꯩ 26 ꯂꯩ ꯑꯩꯈꯣꯏ ꯀꯕꯨꯏꯒꯤꯁꯦ꯫ ꯏꯁꯩ 26 ꯑꯁꯤꯒꯤ ꯃꯅꯨꯡꯗ ꯏꯁꯩ 24ꯗꯤ ꯔꯥꯕꯣꯡ ꯑꯁꯤꯅ ꯑꯗꯨꯝ ꯈꯨꯠꯂꯣꯏꯅꯕ ꯌꯥꯏ꯫ ꯔꯥꯕꯣꯡꯒꯤ ꯕꯦꯁꯤꯛꯁꯤ ꯃꯔꯤꯈꯛ ꯂꯩ꯫ ꯃꯔꯤ ꯑꯗꯨꯅ ꯏꯁꯩ 26 ꯑꯁꯤꯕꯨ ꯂꯣꯏꯅꯕ ꯌꯥꯅꯕ ꯁꯦꯝꯕꯅꯤ꯫ ꯏꯁꯩ ꯕꯦꯁꯤꯛ 26, ꯃꯔꯤ ꯑꯁꯤꯅ ꯑꯍꯥꯟꯕꯗꯅ ꯗꯨꯡ ꯂꯣꯟ ꯍꯥꯏꯅ ꯀꯧꯏ, ꯑꯅꯤꯁꯨꯕꯗꯅ ꯐꯥꯏ ꯂꯣꯟ ꯍꯥꯏꯅ ꯀꯧꯏ, ꯑꯍꯨꯝꯁꯨꯕꯗꯅ ꯂꯝꯂꯣꯟ ꯍꯥꯏꯅ ꯀꯧꯏ, ꯃꯔꯤꯁꯨꯕꯗꯅ ꯆꯄꯥ ꯍꯥꯏꯅ ꯀꯧꯏ꯫ ꯃꯁꯤ ꯐꯥꯏ ꯂꯣꯟ, ꯗꯨꯡ ꯂꯣꯟ ꯍꯥꯏꯕꯁꯤꯅ, ꯗꯨꯡ ꯂꯣꯟ ꯍꯥꯏꯕꯁꯤ ꯑꯋꯥꯡꯕꯒꯤ, ꯑꯋꯥꯡꯕ ꯍꯥꯏꯕꯅꯤ꯫ ꯐꯥꯏ ꯂꯣꯟ ꯍꯥꯏꯕꯁꯤꯅ ꯑꯅꯦꯝꯕ ꯍꯥꯏꯕꯅꯤ꯫ ꯑꯣꯖꯥ, ꯍꯧꯖꯤꯛꯀꯤ ꯑꯋꯥꯡꯕ ꯑꯅꯦꯝꯕ ꯈꯥꯏꯗꯣꯛꯏꯁꯦ ꯑꯩꯈꯣꯏ ꯏꯁꯩ ꯁꯛꯄꯒꯤ ꯃꯑꯣꯡꯁꯤꯗ ꯁ꯭ꯀꯦꯜ ꯋꯥꯡꯅ ꯁꯛꯄ, ꯁ꯭ꯀꯦꯜ ꯅꯦꯝꯅ ꯁꯛꯄꯁꯤ ꯑꯣꯏꯒꯗꯣꯏꯔꯣ, ꯑꯣꯖꯥ? ꯃꯁꯤ ꯋꯥꯡꯅ ꯁꯛꯄ, ꯅꯦꯝꯅ ꯁꯛꯄ ꯍꯥꯏꯕꯁꯤꯁꯨ ꯃꯗꯨꯃꯛ ꯅꯠꯇꯦ꯫ ꯆꯨꯝꯅꯒꯤ ꯑꯅꯦꯝꯕ ꯏꯁꯩ ꯍꯥꯏꯕ ꯑꯃ ꯂꯩꯌꯦ ꯑꯩꯈꯣꯏꯗꯗꯤꯀꯣ꯫ ꯑꯩꯈꯣꯏꯅ ꯄꯤꯛꯅ ꯁꯛꯀꯦ ꯅꯠꯇ꯭ꯔꯒ ꯇꯞꯅ, ꯈꯔ ꯚꯣꯂꯨꯝꯁꯦ ꯀꯔꯤ ꯍꯥꯏꯒꯅꯤ, ꯈꯣꯟꯖꯦꯜꯁꯦ ꯈꯔ ꯍꯧꯅ ꯁꯛꯀꯦ ꯍꯥꯏꯕꯗꯤ ꯅꯠꯇꯕ ꯂꯩꯌꯦꯕ ꯏꯁꯩ꯫ ꯅꯦꯝꯅ ꯁꯛꯄ, ꯋꯥꯡꯅ ꯁꯛꯄ ꯍꯥꯏꯕ ꯏꯁꯩ ꯂꯩꯌꯦꯕ꯫ ꯑꯗꯨꯒꯨꯝꯕ ꯂꯣꯟꯗꯨꯗ ꯍꯥꯏꯕꯅꯤ, ꯗꯨꯡ ꯂꯣꯟ, ꯐꯥꯏ ꯂꯣꯟ ꯍꯥꯏꯕꯁꯦ꯫ ꯆꯄꯥ ꯍꯥꯏꯕꯁꯤꯅ ꯑꯩꯈꯣꯏ ꯅꯨꯄꯥꯁꯤꯡꯒꯤ, ꯑꯌꯥꯝꯕ ꯅꯨꯄꯥꯁꯤꯡꯅ ꯃꯥꯒꯤ ꯃꯉꯝ ꯃꯊꯧ ꯃꯌꯥꯝ ꯃꯃꯥꯡꯗ ꯋꯥꯍꯩꯅꯗꯤ ꯐꯣꯡꯗꯣꯛꯄꯗ ꯅꯨꯡꯉꯥꯏꯇꯕꯅꯤꯅ, ꯏꯁꯩ ꯑꯃ ꯁꯛꯄ ꯃꯇꯝꯗ ꯑꯩꯈꯣꯏꯒꯨꯝꯕ ꯑꯁꯤꯅ ꯃꯌꯥꯝ ꯃꯃꯥꯡꯗ ꯊꯣꯛꯑꯦꯔꯒ ꯋꯥ ꯉꯥꯡꯕ, "ꯑꯩꯅ ꯁꯤ ꯊꯕꯛ ꯇꯧꯏ, ꯑꯗꯨ ꯇꯧꯈꯤ, ꯑꯗꯨ ꯇꯧꯈꯤ, ꯑꯗꯥ ꯇꯧꯈꯤ" ꯍꯥꯏꯕꯒꯤ ꯃꯍꯨꯠꯇ ꯏꯁꯩ ꯑꯣꯏꯅ ꯑꯗꯨꯝ ꯏꯁꯥꯅ ꯏꯁꯥꯕꯨ ꯊꯥꯒꯠꯆꯕꯒꯤ ꯃꯍꯨꯠꯇ ꯏꯁꯩꯅ ꯑꯣꯏꯅ꯫ ꯍꯣꯏ, ꯍꯣꯏ, ꯑꯗꯨꯒꯨꯝꯕ ꯃꯑꯣꯡꯗ ꯇꯧꯅꯕꯅꯤ ꯆꯄꯥ ꯍꯥꯏꯕꯁꯦ꯫ ꯑꯣꯖꯥꯅ ꯌꯥꯝ ꯏꯟꯇꯔꯦꯁꯇꯤꯡ ꯑꯣꯏꯕ ꯋꯥꯔꯤ ꯃꯌꯥꯝ ꯑꯃ ꯂꯤꯕꯤꯔꯦ, ꯑꯗꯨꯕꯨ ꯑꯩꯈꯣꯏꯒꯤ ꯉꯁꯤꯒꯤ ꯊꯧꯔꯝ ꯑꯁꯤꯕꯨ ꯌꯦꯡꯕꯤꯔꯤꯕ ꯑꯩꯈꯣꯏꯒꯤ ꯚ꯭ꯌꯨꯋꯔꯁꯤꯡꯁꯤꯅꯗꯤ ꯉꯁꯥꯏꯗꯒꯤ ꯑꯩꯈꯣꯏꯅ ꯁꯥꯟꯅꯖꯔꯤꯕ ꯋꯥꯔꯤꯁꯤ, ꯑꯩꯈꯣꯏꯒꯤ ꯍꯥꯏꯔꯤꯕ ꯏꯟꯁꯇ꯭ꯔꯨꯃꯦꯟꯁꯤ ꯀꯔꯝꯕ ꯃꯈꯣꯟ ꯊꯣꯛꯄꯅꯣ, ꯀꯔꯝ ꯍꯥꯏꯅ ꯇꯧꯕꯅꯣ, ꯑꯗꯨꯒ ꯃꯁꯤ ꯄꯥꯏꯔꯒ ꯁꯛꯄ ꯏꯁꯩꯁꯤꯅ ꯀꯔꯝ ꯍꯥꯏꯅ ꯁꯛꯄꯖꯥꯠꯅꯣ ꯍꯥꯏꯕꯁꯤ ꯁꯣꯏꯗꯅꯃꯛꯀꯤ ꯈꯪꯅꯤꯡꯉꯝꯒꯅꯤ ꯑꯣꯖꯥ꯫ ꯑꯗꯨꯅ ꯑꯣꯖꯥꯒꯤ ꯑꯍꯥꯟꯕ ꯏꯁꯩ ꯑꯃꯇꯪ ꯈꯨꯗꯣꯜ ꯇꯝꯕꯤꯅꯕ ꯅꯣꯂꯨꯛꯅ ꯍꯪꯒꯠꯆꯔꯤ ꯑꯣꯖꯥ꯫ Thank you, thank you. ꯌꯥꯝ ꯅꯨꯡꯉꯥꯏꯖꯔꯦ꯫ ꯗꯨꯡꯂꯣꯟ ꯍꯥꯏꯅ ꯀꯧꯕ ꯏꯁꯩ ꯑꯗꯨꯁꯨ ꯃꯁꯤꯡ ꯈꯪ ꯂꯥꯛꯉꯝꯗꯅ ꯂꯩ꯫ ꯑꯗꯨꯕꯨ ꯑꯩꯅ ꯁꯛꯀꯗꯧꯔꯤꯕ ꯗꯨꯛꯂꯣꯟ ꯍꯥꯏꯕ ꯏꯁꯩ ꯑꯁꯤꯒꯤ ꯃꯅꯨꯡꯗ ꯂꯝꯊꯥꯡ ꯂꯤꯌꯥꯡ ꯍꯥꯏꯅ ꯀꯧꯕ ꯏꯁꯩ ꯑꯗꯨ ꯑꯩ ꯑꯍꯥꯟꯕ ꯑꯣꯏꯅ ꯃꯌꯥꯝꯒꯤ ꯃꯃꯥꯡꯗ ꯑꯗꯨꯝ ꯁꯛꯆꯒꯦ꯫ ꯁꯥꯌꯦ꯫ ꯁꯤꯅꯤ ꯙꯨꯞꯔꯣꯟ ꯍꯥꯏꯕꯗꯣ꯫ ꯌꯥꯝ ꯅꯨꯡꯉꯥꯏꯖꯩ꯫ ꯃꯔꯤꯛ ꯆꯨꯝꯅ ꯑꯣꯖꯥꯅ ꯊꯝꯕꯤꯔꯤ꯫ ꯑꯩꯈꯣꯏꯅ ꯌꯥꯝꯅ ꯅꯨꯡꯁꯤꯕ ꯍꯥꯏꯔꯤꯕ ꯔꯥꯕꯣꯡꯁꯤꯒꯤ ꯑꯩꯈꯣꯏꯒꯤ ꯃꯃꯤꯡꯁꯤꯒ ꯃꯉꯣꯟꯗꯒꯤ ꯊꯣꯔꯛꯂꯤꯕ ꯃꯈꯣꯜꯁꯤꯒ ꯌꯥꯝꯅ ꯆꯥꯟꯅꯕ ꯍꯥꯏꯇꯥꯔꯦ꯫ ꯌꯥꯝꯅ ꯅꯨꯡꯁꯤꯕ ꯃꯈꯣꯜ ꯑꯃ, ꯄꯨꯛꯅꯤꯡꯕꯨ ꯁꯨꯝꯍꯠꯄ ꯉꯝꯕ ꯃꯈꯣꯜ ꯑꯃ ꯊꯣꯔꯛꯂꯤ꯫ ꯑꯣꯖꯥꯅꯁꯨ ꯏꯁꯩꯁꯤ ꯌꯥꯝ ꯐꯖꯅ ꯈꯨꯗꯣꯜ ꯇꯝꯕꯤꯔꯤ꯫ ꯑꯣꯖꯥ, ꯃꯈꯥ ꯇꯥꯅ ꯑꯩꯈꯣꯏꯅ ꯈꯪꯖꯅꯤꯡꯉꯤꯁꯦ, ꯑꯩꯈꯣꯏ ꯃꯩꯇꯩꯁꯤꯡꯅ ꯁꯤꯖꯤꯟꯅꯔꯤꯕ ꯄꯦꯅꯥ, ꯄꯦꯅꯥꯁꯤꯒ ꯔꯥꯕꯣꯡꯁꯤꯒ ꯀꯗꯥꯏ ꯀꯗꯥꯏꯋꯥꯏꯗ ꯈꯦꯠꯅꯔꯤꯕꯅꯣ? ꯑꯩꯈꯣꯏꯅ ꯁꯨꯝ ꯎꯖꯕꯗ ꯑꯩꯈꯣꯏꯒꯤ ꯆꯩꯔꯣꯡꯁꯤꯗ ꯑꯩꯈꯣꯏꯒꯤ ꯁꯔꯤꯛ ꯍꯥꯞꯄ, ꯑꯩꯈꯣꯏꯒꯤ ꯄꯦꯅꯥꯒꯤꯗꯗꯤ ꯁꯔꯤꯛ ꯍꯥꯞꯄꯤꯀꯣ ꯑꯣꯖꯥ, ꯑꯗꯨꯕꯨ ꯔꯥꯕꯣꯡꯒꯤꯁꯤꯗꯗꯤ ꯁꯔꯤꯛ ꯍꯥꯞꯄ ꯎꯖꯗꯦ꯫ ꯑꯗꯨꯒ ꯇꯣꯉꯥꯟ ꯇꯣꯉꯥꯟꯕ ꯃꯐꯝ ꯀꯌꯥꯗ ꯈꯦꯠꯅꯕ ꯀꯌꯥ ꯎꯔꯤ꯫ ꯃꯁꯤ ꯀꯗꯥꯏ ꯀꯗꯥꯏ ꯃꯐꯝꯁꯤꯡꯗ ꯈꯦꯠꯅꯕꯤ ꯑꯣꯖꯥ? ꯃꯁꯤ ꯈꯦꯠꯅꯕ ꯍꯥꯏꯕꯨ ꯑꯩꯈꯣꯏ ꯀꯕꯨꯏ ꯅꯤꯡꯁꯤꯡꯅꯁꯨ ꯄꯦꯅꯥꯁꯤ ꯏꯄꯥ ꯏꯄꯨ ꯃꯇꯝꯗꯗꯤ ꯀꯅꯥꯒꯨꯝꯕ ꯏꯅꯥꯛ ꯈꯨꯟꯕ ꯍꯥꯏꯕ ꯇꯥꯔꯦ, ꯑꯗꯨꯒꯨꯝꯕꯁꯤꯡꯅꯗꯤ ꯑꯁꯤ ꯍꯨꯠꯂ ꯍꯨꯠꯂꯒ ꯁꯔꯤꯛꯁꯤ ꯑꯗꯨꯝ ꯍꯥꯞꯅꯩꯌꯦꯕ꯫ ꯏꯁꯩꯁꯨ ꯂꯩꯌꯦ꯫ ꯍꯥꯏꯅ ꯑꯩꯅ ꯄꯥꯏꯔꯤꯕ ꯁꯖꯤꯛ ꯑꯁꯤꯗ ꯁꯔꯤꯛ ꯁꯔꯤꯛ ꯍꯥꯞꯄꯦ ꯍꯥꯏꯅꯀꯣ ꯍꯥꯏꯕꯒꯤ ꯏꯁꯩ ꯂꯩꯌꯦ꯫ ꯑꯗꯨ ꯃꯤꯄꯨꯝ ꯈꯨꯗꯤꯡꯃꯛꯅꯗꯤ ꯁꯔꯤꯛ ꯑꯗꯨ ꯂꯩꯕꯗ ꯉꯝꯗꯕꯅꯤꯅ, ꯀꯅꯥꯒꯨꯝꯕ ꯂꯥꯏꯔꯕ, ꯑꯩꯒꯨꯝꯕ ꯂꯥꯏꯔꯕ ꯃꯤꯁꯤꯡ ꯑꯁꯤꯗꯤ ꯁꯔꯤꯛꯀꯤ ꯃꯍꯨꯠꯇ ꯑꯁꯤ ꯂꯩ ꯑꯁꯤ ꯍꯥꯞꯆꯕꯅꯤ꯫ ꯑꯁꯤ ꯂꯩ ꯑꯁꯤꯒꯤ ꯃꯤꯡꯁꯦ ꯑꯩꯈꯣꯏꯅ ꯀꯨꯡꯄꯣꯡ ꯍꯥꯏꯅ ꯀꯧꯏ꯫ ꯃꯌꯥꯝꯅꯁꯨ ꯃꯔꯛ ꯃꯔꯛꯇ ꯎꯔꯝꯒꯅꯤ, ꯁ꯭ꯋꯥꯏ ꯏꯝꯐꯥꯜ ꯑꯦꯔꯤꯌꯥꯗꯁꯨ ꯁꯨꯃꯥꯡ ꯁꯨꯃꯥꯡꯗ ꯂꯩ ꯁꯥꯠꯇꯨꯅ ꯇꯧꯍꯟꯕ, ꯑꯩꯅ ꯆꯤꯡꯗꯒꯤ ꯄꯨꯔꯛꯑꯒꯀꯣ ꯁꯥꯠꯄꯗꯣ ꯑꯩꯁꯨ ꯎꯏ꯫ ꯃꯗꯨꯒꯤ ꯁꯛꯇꯝ ꯂꯧꯔꯒ ꯀꯨꯡꯄꯣꯡ ꯍꯥꯏꯕꯁꯤ ꯑꯁꯤ ꯑꯩꯈꯣꯏꯅ ꯑꯗꯨꯝ ꯊꯝꯖꯕꯅꯤ, ꯍꯥꯞꯆꯕꯅꯤ꯫ ꯃꯌꯦꯛꯀꯤꯗꯤ ꯍꯧꯖꯤꯛꯀꯤ ꯃꯩꯇꯩꯁꯤꯡꯅ ꯍꯥꯞꯂꯤꯕ ꯁꯔꯤꯛ ꯑꯗꯣ ꯑꯗꯨꯃꯛ ꯍꯥꯞꯀꯗꯕꯅꯤ꯫ ꯍꯥꯞꯄ ꯉꯝꯗꯕ ꯃꯤꯁꯤꯡꯅ ꯑꯁꯤ ꯑꯣꯏꯅ ꯍꯥꯞꯆꯕꯅꯤ꯫ ꯍꯧꯖꯤꯛꯀꯤ ꯁꯔꯤꯛꯁꯤꯒꯤ ꯃꯍꯨꯠ ꯁꯤꯜꯂꯒ꯫ ꯁꯔꯤꯛꯁꯤꯒꯤ ꯃꯍꯨꯠ ꯁꯤꯜꯂꯒ ꯑꯁꯤ ꯍꯥꯞꯆꯕꯅꯤ꯫ ꯃꯗꯨꯗ ꯈꯖꯤꯛꯇꯪ ꯈꯦꯠꯅꯕ, ꯔꯥꯕꯣꯡ ꯑꯁꯤꯗ ꯈꯖꯤꯛꯇꯪ ꯈꯦꯠꯅꯕ ꯍꯥꯏꯕꯁꯤ ꯑꯩꯈꯣꯏ ꯃꯩꯇꯩꯁꯤꯡꯅ ꯑꯁꯤꯗ ꯀꯔꯤ ꯍꯥꯏꯒꯅꯤ, ꯃꯃꯥꯏ ꯌꯥꯜꯂꯒ, ꯃꯃꯩ ꯌꯥꯜꯂꯒ ꯌꯥꯝ ꯁꯥꯡꯅ ꯇꯧꯕꯗꯣ, ꯃꯗꯨ ꯑꯩꯈꯣꯏꯅꯗꯤ ꯃꯗꯨ ꯇꯧꯗꯦ꯫ ꯑꯗꯨ ꯇꯧꯕꯒꯤ ꯃꯍꯨꯠꯇ ꯍꯧꯖꯤꯛꯀꯤ ꯑꯩꯅ ꯑꯁꯤ ꯍꯥꯞꯂꯤꯁꯦ, ꯑꯁꯤꯁꯨ ꯀꯨꯡꯐꯥꯟ ꯍꯥꯏꯅ ꯀꯧꯏ꯫ ꯀꯨꯡꯐꯥꯟ ꯍꯥꯏꯕꯁꯤ ꯑꯩꯈꯣꯏꯅ ꯂꯩ ꯑꯗꯨꯒꯤ ꯃꯤꯡꯅꯤ꯫ ꯀꯨꯡ, ꯑꯁꯤꯁꯨ ꯀꯨꯡꯅꯤ, ꯑꯁꯤꯅ ꯀꯨꯡꯐꯥꯟ꯫ ꯑꯗꯨꯒꯤ ꯁꯛꯇꯝ ꯂꯧꯔꯒ ꯑꯁꯤꯗ ꯑꯗꯨꯝ ꯍꯥꯞꯆꯕꯅꯤ꯫ ꯑꯗꯨꯕꯨ ꯑꯩꯈꯣꯏ ꯃꯩꯇꯩꯁꯤꯡꯅꯗꯤ ꯑꯁꯤꯗ ꯐꯤ ꯑꯃ ꯇꯧꯔꯒ, ꯍꯥꯞꯄꯗꯣ, ꯌꯥꯝ ꯐꯖꯕ ꯍꯥꯞꯄꯗꯣ ꯑꯩꯈꯣꯏꯅꯁꯨ ꯎꯏ꯫ ꯑꯗꯨꯕꯨ ꯏꯄꯥ ꯏꯄꯨꯁꯤꯡꯅꯗꯤ ꯃꯗꯨ ꯇꯧꯔꯝꯗꯕꯅꯤꯅ, ꯐꯖꯔꯒꯁꯨ ꯑꯩ ꯃꯗꯨ ꯍꯥꯞꯄꯔꯣꯏ ꯍꯥꯏꯅ꯫ ꯃꯁꯛꯁꯦ ꯃꯥꯡꯗꯅ, ꯃꯥꯒꯤ ꯑꯁꯦꯡꯕ ꯃꯁꯛꯁꯦ ꯂꯩꯅꯕꯒꯤꯗꯃꯛꯇ꯫ ꯃꯁꯛꯇ ꯇꯧꯒꯦ ꯍꯥꯏꯅ ꯇꯧꯖꯕꯅꯤ꯫ ꯌꯥꯝ ꯅꯨꯡꯉꯥꯏꯖꯩ ꯑꯣꯖꯥ꯫ ꯑꯗꯨꯒ ꯑꯩꯈꯣꯏꯒꯤ ꯍꯧꯖꯤꯛ ꯍꯧꯖꯤꯛꯀꯤ ꯃꯤꯔꯣꯜꯁꯤꯗ ꯍꯥꯏꯇꯥꯔꯦ, ꯐꯣꯛꯁꯤ ꯍꯧꯖꯤꯛꯄꯨꯗꯤ ꯑꯅꯧꯕ ꯃꯤꯔꯣꯜꯁꯤꯅ ꯌꯥꯝꯅ ꯄꯥꯝꯅꯕ ꯐꯣꯛ ꯏꯁꯩ, ꯐꯣꯛ ꯃ꯭ꯌꯨꯖꯤꯛꯁꯤ ꯌꯥꯝ ꯄꯥꯝꯅꯔꯦ꯫ ꯑꯗꯣ ꯃꯃꯥꯡꯉꯩꯗ ꯃꯔꯛ ꯑꯃ ꯑꯩꯈꯣꯏ ꯐꯣꯛꯁꯤ ꯌꯥꯝꯅ ꯇꯥꯔꯨꯔꯕ, ꯃꯤꯌꯥꯝꯅ ꯄꯥꯝꯅꯕ ꯆꯥꯡꯁꯤꯗꯒꯤ ꯌꯥꯝꯅ ꯇꯥꯔꯨꯔꯕ ꯑꯩꯈꯣꯏꯒꯤ ꯐꯦꯁ ꯑꯃ ꯂꯩꯈ꯭ꯔꯦꯕ꯫ ꯂꯩꯈ꯭ꯔꯦ, ꯂꯩꯈ꯭ꯔꯦ꯫ ꯑꯗꯣ ꯃꯔꯛꯁꯤꯗ ꯍꯧꯖꯤꯛ ꯍꯧꯖꯤꯛ ꯂꯩꯔꯤꯕ ꯃꯤꯔꯣꯜꯁꯤꯗ ꯑꯩꯈꯣꯏ ꯏꯟꯁꯇ꯭ꯔꯨꯃꯦꯟꯁꯦ, ꯑꯩꯈꯣꯏ ꯔꯥꯕꯣꯡꯁꯤꯕꯨ ꯄꯥꯏꯕꯤꯔꯤꯕ, ꯔꯥꯕꯣꯡ ꯁꯤꯖꯤꯟꯅꯕꯤꯔꯤꯕ, ꯏꯟꯁꯇ꯭ꯔꯨꯃꯦꯟ ꯄꯥꯏꯕꯤꯔꯤꯕ ꯃꯤꯑꯣꯏ ꯀꯌꯥꯃꯨꯛꯇꯤ ꯂꯩꯔꯤꯅ ꯈꯟꯕꯤ ꯑꯣꯖꯥ? ꯑꯩꯈꯣꯏ ꯀꯕꯨꯏ ꯁꯣꯁꯥꯏꯇꯤꯗꯗꯤ ꯃꯁꯤ ꯄꯪꯌꯥꯝ ꯌꯥꯝꯂꯛꯇ꯭ꯔꯦ ꯍꯥꯏꯅ ꯍꯥꯏꯕꯗ ꯑꯔꯥꯟꯕ ꯑꯣꯏꯔꯔꯣꯏ ꯍꯥꯏꯅ ꯑꯩ ꯑꯗꯨꯝ ꯈꯜꯂꯤ꯫ ꯃꯁꯤ ꯑꯁꯨꯃꯥꯏꯅ ꯊꯣꯛꯈꯤ꯫ ꯏꯄꯥ ꯏꯄꯨꯒꯤ ꯃꯇꯝꯗ ꯔꯥꯕꯣꯡ ꯍꯥꯏꯕ ꯏꯟꯁꯇ꯭ꯔꯨꯃꯦꯟ, ꯑꯩꯈꯣꯏꯅꯗꯤ ꯃꯣꯡꯉꯩ ꯕꯥꯟꯁꯤꯟ ꯍꯥꯏꯅ ꯀꯧꯏ꯫ ꯑꯁꯤꯁꯤ ꯈ꯭ꯋꯥꯏꯗꯒꯤ ꯑꯋꯥꯡꯕ ꯏꯟꯁꯇ꯭ꯔꯨꯃꯦꯟ ꯑꯃ ꯑꯣꯏꯅ ꯈꯟꯅꯔꯝꯃꯤ, ꯁꯤꯖꯤꯟꯅꯔꯝꯃꯤ꯫ ꯃꯤꯄꯨꯝ ꯈꯨꯗꯤꯡꯃꯛ ꯔꯥꯕꯣꯡ ꯍꯥꯏꯕꯁꯤ ꯍꯩꯅꯅꯕꯒꯤꯗꯃꯛꯇ ꯃꯥ ꯑꯉꯝ ꯑꯉꯝꯕ ꯊꯥꯛꯇ ꯑꯗꯨꯝ ꯇꯝꯅꯩ꯫ ꯑꯗꯨꯕꯨ ꯏꯁꯣꯔꯅ ꯇꯝꯗꯕ ꯃꯤ ꯃꯔꯨꯞꯁꯤꯡꯗꯤ ꯀꯅꯥꯒꯨꯝꯕꯁꯨ ꯇꯝꯅ ꯇꯝꯅ ꯑꯗꯨꯝ ꯍꯩꯇꯕꯁꯨ ꯌꯥꯝ ꯌꯥꯎꯔꯤ꯫ ꯔꯥꯕꯣꯡ ꯍꯩꯕ, ꯔꯥꯕꯣꯡ ꯑꯁꯤꯕꯨ ꯄꯥꯏꯕ ꯍꯩꯕ ꯍꯥꯏꯕꯁꯤ ꯑꯈꯟꯅꯕ ꯃꯤꯑꯣꯏ ꯑꯣꯏꯔꯝꯃꯤ꯫ ꯀꯅꯥꯒꯨꯝꯕ ꯔꯥꯕꯣꯡ ꯑꯁꯤ ꯍꯩꯔꯒꯁꯨ ꯏꯁꯩ ꯁꯛꯄ ꯈꯖꯤꯛꯇꯪ ꯍꯩꯔꯝꯗꯕꯒꯨꯝꯕ, ꯑꯗꯨꯒꯨꯝꯕ ꯌꯥꯎꯏ꯫ ꯃꯔꯝ ꯑꯗꯨꯅ ꯔꯥꯕꯣꯡ ꯑꯁꯤ ꯃꯤꯄꯨꯝ ꯈꯨꯗꯤꯡꯃꯛ ꯄꯥꯝꯃꯤ, ꯑꯗꯨꯕꯨ ꯃꯤꯄꯨꯝ ꯈꯨꯗꯤꯡꯃꯛꯅꯗꯤ ꯁꯤꯖꯤꯟꯅꯕ ꯉꯝꯈꯤꯗꯦ꯫ ꯑꯗꯨꯗ ꯃꯇꯝ ꯑꯃꯗ ꯑꯩꯈꯣꯏꯒꯤ ꯆꯠꯅꯕꯤ, ꯏꯄꯥ ꯏꯄꯨꯒꯤ ꯆꯠꯅꯕꯤ ꯑꯁꯤꯕꯨ ꯍꯨꯟꯗꯣꯛꯂꯝꯂꯒ ꯑꯇꯩ ꯑꯇꯣꯞꯄꯒꯤ ꯆꯠꯅꯕꯤꯗꯨ ꯑꯩꯈꯣꯏꯒꯤ ꯁꯣꯁꯥꯏꯇꯤꯗ ꯑꯗꯨꯝ ꯂꯥꯛꯇꯨꯅ ꯃꯗꯨꯕꯨ ꯑꯩꯈꯣꯏ ꯂꯧꯁꯤꯜꯂꯨꯕꯗꯒꯤ, ꯁꯦꯡꯅ ꯍꯥꯏꯔꯕꯗ ꯈ꯭ꯔꯤꯁꯇꯤꯌꯥꯟ ꯍꯥꯏꯕ ꯇꯥꯔꯦ꯫ ꯈ꯭ꯔꯤꯁꯇꯤꯌꯥꯟꯒꯤ ꯆꯠꯅꯕꯤ ꯑꯁꯤ ꯂꯧꯁꯤꯜꯂꯛꯄ ꯃꯇꯝꯗꯗꯤ ꯈ꯭ꯔꯤꯁꯇꯤꯌꯥꯟꯒꯤ ꯆꯠꯅꯕꯤꯒꯤꯗ ꯂꯩꯕ ꯁꯣꯁꯥꯏꯇꯤ ꯑꯗꯨꯅ ꯑꯩꯈꯣꯏ ꯏꯄꯥ ꯏꯄꯨꯒꯤ ꯅꯥꯠ ꯑꯁꯤꯕꯨ ꯈꯖꯤꯛꯇꯪ, ꯀꯔꯤ ꯍꯥꯏꯒꯅꯤ, ꯃꯩꯇꯩꯂꯣꯟꯗ ꯑꯩ ꯃꯁꯤꯗ ꯌꯥꯝꯅ ꯅꯥꯊꯩꯕ ꯍꯥꯏꯒꯗ꯭ꯔꯥ? ꯈꯔ ꯅꯥꯊꯩꯅꯈꯤꯕ꯫ ꯑꯗꯨꯃꯥꯏꯅ ꯇꯧꯈꯤꯕꯗꯒꯤ ꯑꯁꯨꯝ ꯑꯁꯨꯝ ꯈ꯭ꯔꯤꯁꯇꯤꯌꯥꯟꯒꯤ ꯁꯣꯁꯥꯏꯇꯤꯁꯤ ꯑꯁꯨꯝ ꯑꯁꯨꯝ ꯆꯪꯁꯤꯜꯂꯛꯄ, ꯃꯤꯅ ꯑꯁꯨꯝ ꯌꯥꯝꯁꯤꯜꯂꯛꯄꯒꯤ ꯃꯇꯨꯡ ꯏꯟꯅ ꯑꯩꯈꯣꯏ ꯏꯄꯥ ꯏꯄꯨꯒꯤ ꯅꯥꯠ ꯑꯁꯤꯁꯨ ꯑꯗꯨꯝ ꯅꯣꯡꯃ ꯅꯣꯡꯃꯒꯤ ꯑꯗꯨꯝ ꯃꯥꯡꯈꯤꯕ꯫ ꯑꯩ ꯏꯁꯥꯃꯛꯁꯨ ꯃꯥꯡꯈ꯭ꯔꯕꯅꯤ꯫ ꯏꯁꯥꯃꯛ ꯑꯩꯅ ꯄꯦꯅꯥ ꯍꯧꯖꯤꯛ ꯄꯥꯏꯔꯤꯁꯤꯁꯨ 2000ꯗꯒꯤ ꯄꯥꯏꯕ ꯍꯧꯔꯕꯅꯤ꯫ ꯏꯄꯥ ꯏꯄꯨ, ꯏꯄꯥꯅ ꯏꯄꯨ, ꯏꯄꯥꯕꯨ ꯄꯣꯛꯄ ꯏꯄꯨ, ꯑꯩꯕꯨ ꯄꯣꯛꯄ ꯏꯄꯥ ꯃꯇꯝꯗ, ꯑꯩ ꯑꯉꯥꯡ ꯑꯣꯏꯕ ꯃꯇꯝꯗ ꯄꯦꯅꯥ ꯑꯁꯤ ꯇꯝꯕꯤꯕꯅꯤ꯫ 1975ꯇꯒꯤ ꯄꯦꯅꯥ ꯑꯁꯤ ꯑꯩ ꯊꯥꯗꯣꯛꯈꯤ꯫ 75ꯇꯒꯤ 2000 ꯐꯥꯎꯁꯦ ꯑꯩ ꯄꯦꯅꯥꯁꯦ ꯅꯣꯡꯃꯗꯁꯨ ꯑꯩ ꯈꯣꯡꯈꯤꯗ꯭ꯔꯦ꯫ ꯃꯔꯝꯗꯤ ꯑꯩꯈꯣꯏ ꯁꯣꯁꯥꯏꯇꯤꯅ ꯑꯩꯉꯣꯟꯗ ꯈꯖꯤꯛꯇꯪ, ꯀꯔꯤ ꯍꯥꯏꯒꯅꯤ, ꯃꯥꯗꯤ ꯈ꯭ꯔꯤꯁꯇꯤꯌꯥꯟꯒꯤ ꯂꯥꯏꯅꯤꯡꯗ ꯊꯋꯥꯏ ꯆꯪꯗꯦ, ꯃꯄꯥ ꯃꯄꯨꯒꯤ ꯀꯩꯅꯣꯗ ꯆꯪꯉꯦ ꯍꯥꯏꯕꯒꯨꯝꯕꯁꯤ ꯈꯟꯈꯤꯒꯗ꯭ꯔꯥ ꯍꯥꯏꯗꯅ ꯑꯩ ꯏꯀꯥꯏꯗꯅꯀꯣ ꯑꯗꯨꯝ ꯂꯣꯠꯂꯒ ꯊꯝꯕꯤꯅꯤ꯫ ꯃꯁꯤ ꯀꯗꯥꯏꯗꯒꯤ ꯂꯥꯛꯄꯅꯣ ꯍꯥꯏꯔꯒ, ꯃꯁꯤ ꯑꯁꯣꯏꯕ ꯑꯄꯪꯕ ꯋꯥꯈꯜ ꯑꯃꯅꯤ ꯍꯥꯏꯕꯁꯦ ꯑꯩ ꯑꯗꯨꯝ ꯅꯣꯡꯃ ꯅꯣꯡꯃ ꯑꯗꯨꯝ ꯈꯟꯈꯤ꯫ ꯑꯗꯨꯅ ꯍꯧꯖꯤꯛꯇꯤ ꯑꯩ ꯃꯤ ꯑꯃ ꯑꯣꯏꯅ ꯁꯣꯁꯥꯏꯇꯤ ꯑꯃꯗ ꯑꯩꯁꯤ ꯃꯤ ꯑꯗꯨꯒꯨꯝꯕ ꯐꯨꯔꯨꯞ ꯑꯗꯨꯒꯤ ꯃꯤꯅꯤ ꯍꯥꯏꯅ ꯁꯛ ꯇꯥꯛꯀꯦ ꯍꯥꯏꯔꯕꯗꯤ, ꯏꯄꯥ ꯏꯄꯨꯒꯤ ꯆꯠꯅꯕꯤ ꯑꯁꯤ, ꯏꯄꯥ ꯏꯄꯨ ꯅꯥꯠ ꯍꯥꯏꯕꯁꯤ ꯈꯪꯗꯕ ꯌꯥꯗꯦ ꯍꯥꯏꯕꯒꯤ ꯋꯥꯈꯜꯂꯣꯟ ꯑꯁꯤ ꯅꯣꯡꯃ ꯅꯣꯡꯃꯗ ꯑꯁꯨꯝ ꯏꯁꯥꯒꯤ ꯄꯨꯟꯁꯤꯁꯦ ꯑꯍꯟ ꯑꯣꯏꯔꯛꯄꯒꯤ ꯃꯇꯨꯡ ꯏꯟꯅꯀꯣ, ꯑꯁꯨꯝ ꯈꯟꯈꯤ꯫ ꯑꯗꯨꯃꯥꯏꯅ ꯈꯟꯈꯤꯕꯗꯒꯤ ꯑꯩꯅ 2000 ꯑꯁꯤ ꯄꯦꯅꯥ ꯑꯁꯤ ꯄꯥꯏꯕ ꯍꯧꯔꯦ꯫ ꯑꯗꯨꯁꯨ ꯑꯩ ꯏꯊꯟꯇꯅꯗꯤ ꯑꯩ ꯍꯧꯕ ꯉꯝꯃꯣꯏꯗꯕꯅꯤ꯫ ꯈꯧꯕꯨꯝ, ꯂꯪꯊꯕꯥꯜ ꯈꯧꯕꯨꯝꯗ ꯑꯩ ꯏꯁꯨ ꯅꯨꯄꯥ ꯑꯃ ꯃꯣꯁꯤꯟ ꯒꯥꯡꯃꯩ ꯍꯥꯏꯅ, ꯃꯍꯥꯛꯁꯨ ꯄꯦꯅꯥ ꯑꯁꯤ ꯃꯥ ꯄꯥꯏꯕ ꯍꯩꯇꯦ, ꯁꯛꯄꯁꯨ ꯍꯩꯇꯦ, ꯑꯣꯏꯔꯒꯁꯨ ꯃꯥꯒꯤ ꯋꯥꯈꯜꯗꯗꯤ ꯏꯄꯥ ꯅꯥꯠ ꯏꯄꯨ ꯅꯥꯠ ꯑꯁꯤꯕꯨ ꯃꯥꯡꯕ ꯌꯥꯗꯦ ꯍꯥꯏꯕꯒꯤ ꯋꯥꯈꯜꯗꯤ ꯑꯗꯨꯝ ꯂꯩꯕ ꯑꯉꯥꯡꯅꯤ ꯍꯥꯏꯕ꯫ ꯃꯗꯨꯅ ꯃꯥꯅ ꯑꯩꯉꯣꯟꯗ ꯂꯥꯛꯑꯒ ꯅꯨꯡꯇꯤꯒꯤ ꯂꯥꯛꯑꯒ ꯊꯦꯝ ꯊꯦꯝ ꯂꯩꯔꯦ꯫ "ꯑꯄꯥꯎ, ꯅꯪ ꯃꯁꯤ ꯇꯧꯗꯕ ꯌꯥꯗꯦ, ꯅꯍꯥꯛꯅ ꯃꯁꯤ ꯄꯥꯝꯗ꯭ꯔꯒꯁꯨ ꯑꯩꯈꯣꯏ ꯁꯣꯁꯥꯏꯇꯤꯁꯤꯕꯨ ꯑꯃꯨꯛ ꯑꯋꯥꯡꯕ ꯊꯥꯛꯇ ꯄꯨꯊꯣꯛꯀꯦ, ꯄꯨꯈꯠꯀꯦ ꯍꯥꯏꯔꯗꯤ ꯃꯁꯤ ꯑꯩꯈꯣꯏ ꯇꯧꯍꯧꯗꯕ, ꯈꯪꯍꯧꯗꯕ ꯌꯥꯗ꯭ꯔꯦ꯫ ꯅꯪ ꯃꯁꯤ ꯃꯌꯥꯝꯒꯤ ꯇꯝꯕꯤꯕ ꯑꯣꯏꯅ ꯑꯁꯤ ꯅꯪ ꯈꯔ ꯇꯧꯕꯤꯌꯨ" ꯍꯥꯏꯕꯗꯒꯤ 2000ꯗꯒꯤ ꯑꯩ ꯁꯤ ꯄꯥꯏꯕ ꯍꯧꯕꯅꯤ꯫ ꯑꯣꯖꯥꯅ ꯍꯧꯖꯤꯛ ꯇꯥꯛꯄꯤꯔꯤꯗꯨꯗ ꯑꯩꯈꯣꯏ ꯇꯝꯕꯤꯕꯁꯦ, ꯑꯩꯈꯣꯏ ꯍꯧꯖꯤꯛ ꯍꯧꯖꯤꯛ ꯑꯉꯥꯡꯁꯤꯡ, ꯍꯧꯒꯠꯂꯛꯂꯤꯕ ꯅꯍꯥꯔꯣꯜꯁꯤꯡ, ꯍꯥꯏꯔꯤꯕ ꯔꯥꯕꯣꯡꯁꯤꯕꯨ ꯇꯝꯕꯤꯕꯗꯤ ꯂꯩꯕ꯭ꯔꯥ ꯑꯣꯖꯥꯅ? ꯑꯧ, ꯂꯩ꯫ ꯃꯁꯤ ꯑꯩꯒꯤ ꯄ꯭ꯔꯥꯔꯊꯅꯥꯅꯤ, ꯏꯁꯣꯔꯗ ꯑꯩꯅ ꯍꯥꯏꯖꯕꯅꯤ꯫ ꯏꯁꯣꯔꯗ ꯑꯩꯒꯤ ꯋꯥꯈꯜꯗ, ꯑꯩꯒꯤ ꯆꯤꯟꯗ ꯑꯁꯨꯃꯥꯏꯅ ꯍꯥꯏꯈꯤ, "ꯍꯦ ꯏꯄꯥ ꯏꯁꯣꯔ, ꯅꯍꯥꯛꯅ ꯀꯕꯨꯏ ꯀꯧꯕ, ꯔꯣꯡꯃꯩ ꯀꯧꯕ ꯐꯨꯔꯨꯞ ꯑꯁꯤꯕꯨ ꯅꯍꯥꯛꯅ ꯇꯥꯏꯕꯪꯄꯥꯟ ꯑꯁꯤꯗ ꯐꯨꯔꯨꯞ ꯃꯤ ꯀꯌꯥꯃꯨꯛ ꯁꯦꯝꯕꯤꯕꯒꯤ ꯃꯔꯛ ꯑꯁꯤꯗ ꯑꯃ ꯁꯦꯝꯕꯤꯕꯅꯤ꯫ ꯏꯄꯥ ꯏꯄꯨꯒꯤ ꯂꯣꯟ, ꯏꯄꯥ ꯏꯄꯨꯒꯤ ꯏꯁꯩ, ꯏꯄꯥ ꯏꯄꯨꯒꯤ ꯆꯠꯅꯕꯤ ꯍꯥꯏꯕꯁꯤ ꯇꯣꯉꯥꯟꯕ ꯑꯃ ꯑꯣꯏꯅ ꯅꯍꯥꯛꯅꯁꯨ ꯁꯦꯝꯕꯤꯕꯅꯤ, ꯅꯍꯥꯛꯅ ꯁꯦꯝꯕꯤꯕꯅꯤ꯫ ꯅꯍꯥꯛꯄꯨ ꯈꯨꯔꯨꯝꯕ ꯃꯇꯝꯗ ꯏꯄꯥ ꯏꯄꯨꯒꯤ ꯅꯥꯠꯅ, ꯏꯄꯥ ꯏꯄꯨꯒꯤ ꯈꯣꯟꯖꯦꯜꯅ ꯅꯍꯥꯛꯄꯨ ꯊꯥꯒꯠꯄ ꯃꯇꯝꯗ, ꯈꯨꯔꯨꯝꯕ ꯃꯇꯝꯗ ꯅꯃꯥꯡꯗ ꯑꯩꯈꯣꯏꯅ ꯁꯛꯆꯒꯦ꯫ ꯏꯄꯥ ꯏꯄꯨꯒꯤ ꯈꯣꯟꯖꯦꯜꯗꯨ ꯂꯧꯔꯒ ꯅꯍꯥꯛꯄꯨ ꯊꯥꯒꯠꯆꯒꯦ꯫ ꯍꯧꯖꯤꯛ ꯑꯩꯈꯣꯏꯅ ꯇꯧꯔꯤꯕꯁꯤꯗꯤ ꯃꯤꯒꯤ ꯄꯣꯠ ꯋꯥꯏꯔꯒ, ꯃꯤꯒꯤ ꯈꯣꯟꯖꯦꯜ ꯋꯥꯏꯔꯒ ꯑꯩꯈꯣꯏ ꯏꯄꯥ ꯏꯁꯣꯔꯗ ꯈꯨꯔꯨꯝꯖꯔꯤ꯫ ꯃꯁꯤ ꯑꯩꯈꯣꯏ ꯄꯦꯟꯕ ꯈꯔ ꯋꯥꯠꯂꯤ꯫ ꯑꯗꯨꯅ ꯃꯁꯤꯒꯤꯗꯃꯛꯇ ꯅꯍꯥꯛꯅ ꯊꯧꯖꯥꯟꯕꯤꯌꯨ꯫ ꯑꯩꯒꯤ ꯐꯨꯔꯨꯞꯇ ꯂꯩꯕ ꯑꯩꯒꯤ ꯂꯤꯗꯔꯁꯤꯡꯒꯤ ꯋꯥꯈꯜꯗ ꯃꯁꯤ ꯌꯥꯝꯅ ꯇꯉꯥꯏ ꯐꯗꯕ ꯑꯃ ꯑꯣꯏꯔꯦ ꯍꯧꯖꯤꯛꯀꯤ ꯃꯇꯝꯗ ꯍꯥꯏꯕꯁꯤ ꯈꯪꯍꯟꯕꯤꯌꯨ ꯍꯥꯏꯅ ꯏꯄꯥ ꯏꯁꯣꯔꯗ ꯑꯩꯅ ꯑꯁꯨꯝ ꯍꯥꯏꯖꯕ ꯃꯇꯝꯗ, ꯍꯧꯖꯤꯛ ꯃꯗꯨ ꯏꯄꯥꯅ, ꯏꯁꯣꯔꯅ ꯇꯥꯕꯤꯗꯨꯅ ꯍꯧꯖꯤꯛ ꯑꯩꯈꯣꯏꯒꯤ ꯈ꯭ꯔꯤꯁꯇꯤꯌꯥꯟ ꯁꯣꯁꯥꯏꯇꯤꯒꯤ ꯑꯉꯥꯡꯁꯤꯡꯗꯒꯤ ꯃꯤ ꯈꯔ ꯂꯥꯛꯑꯒ, ꯑꯩꯅ ꯀꯧꯕ ꯅꯠꯇꯦ, ꯑꯩꯅ ꯀꯔꯤꯒꯨꯝꯕ ꯃꯇꯝꯗ ꯁꯤ ꯁꯛꯇꯅ ꯈꯣꯠꯇꯅ ꯇꯧꯕꯗꯨ ꯃꯍꯥꯛꯅꯁꯨ ꯇꯤꯚꯤꯗꯒꯨꯝꯕ ꯀꯔꯤꯒꯨꯝꯕ ꯄ꯭ꯔꯣꯒ꯭ꯔꯥꯝꯗ ꯎꯕ ꯃꯥꯜꯂꯦ, ꯑꯗꯨꯗꯤ ꯌꯨꯇ꯭ꯌꯨꯕꯇꯒꯨꯝꯕ꯫ ꯑꯗꯨ ꯎꯕꯗꯨꯗ, "ꯏꯄꯥ, ꯏꯄꯨ, ꯑꯩꯒꯤꯁꯨ ꯇꯝꯕꯤꯗꯕ ꯌꯥꯗꯦ, ꯃꯁꯤ ꯍꯧꯖꯤꯛ ꯃꯇꯝꯗ ꯑꯩꯈꯣꯏ ꯃꯁꯤ ꯊꯥꯗꯣꯛꯄꯁꯤ ꯑꯩꯈꯣꯏ ꯂꯥꯜꯂꯦ, ꯑꯗꯨꯅ ꯃꯁꯤ ꯑꯩꯈꯣꯏ ꯅꯧꯍꯧꯅꯅ ꯃꯁꯤ ꯇꯧꯗꯕ ꯌꯥꯗꯦ" ꯍꯥꯏꯅ ꯑꯗꯨꯝ ꯂꯥꯛꯑꯒ, "ꯁꯤꯁꯨ ꯁꯥꯕꯤꯌꯨ" ꯍꯥꯏꯅ ꯄꯦꯅꯥꯁꯨ ꯑꯩ ꯁꯥꯖꯔꯦ, ꯃꯣꯏꯗ ꯑꯗꯨꯝ ꯄꯤꯌꯦ꯫ ꯑꯗꯨꯒ ꯃꯣꯏꯅꯁꯨ ꯑꯗꯨꯝ ꯑꯩꯉꯣꯟꯗ ꯑꯗꯨꯝ ꯇꯝꯃꯤ꯫ ꯍꯧꯖꯤꯛ ꯈꯔ ꯈꯔ ꯁꯛꯄ ꯍꯧꯈ꯭ꯔꯦ ꯃꯣꯏꯁꯨ꯫ ꯌꯥꯝ ꯅꯨꯡꯉꯥꯏꯖꯩ꯫ ꯃꯈꯥ ꯇꯥꯕ ꯑꯩꯈꯣꯏꯒꯤ ꯀꯩꯅꯣꯁꯤꯡꯁꯨ, ꯑꯩꯈꯣꯏꯒꯤ ꯅꯍꯥꯔꯣꯜ ꯍꯧꯒꯠꯂꯛꯂꯤꯕꯁꯤꯡꯁꯨ ꯑꯣꯖꯥꯅ ꯇꯥꯛꯄꯤ ꯇꯝꯕꯤꯗꯨꯅ ꯁꯦꯝꯒꯠꯄꯤ ꯍꯥꯏꯕꯁꯤ ꯇꯥꯕꯗ ꯌꯥꯝ ꯅꯨꯡꯉꯥꯏꯖꯩ꯫ ꯃꯈꯥ ꯇꯥꯖꯔꯛꯄꯁꯤꯗꯤ ꯑꯣꯖꯥ, ꯉꯁꯥꯏ ꯑꯣꯖꯥꯅ ꯃꯃꯥꯡꯗ ꯇꯥꯛꯄꯤꯈꯤꯕꯗ ꯇꯣꯉꯥꯟ ꯇꯣꯉꯥꯟꯕ ꯑꯋꯥꯡꯕ, ꯑꯅꯦꯝꯕ ꯁꯩꯁꯛꯁꯤꯡ ꯃꯌꯥꯝ ꯑꯃ ꯂꯩꯌꯦꯅ ꯑꯣꯖꯥꯅ ꯍꯧꯖꯤꯛ ꯑꯋꯥꯡꯕ ꯁꯩꯁꯛ ꯁꯛꯄꯤꯈ꯭ꯔꯦ꯫ ꯑꯅꯦꯝꯕ ꯁꯩꯁꯛꯁꯤꯅ ꯀꯔꯝꯕ ꯃꯑꯣꯡꯗ ꯁꯛꯄꯒꯦ ꯍꯥꯏꯕꯗꯣ ꯑꯣꯖꯥꯅ ꯃꯇꯦꯛ ꯑꯃꯇ ꯈꯨꯗꯣꯡ꯫ ꯍꯣꯏ, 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 ꯍꯣꯏ꯫ ꯑꯗꯨ ꯌꯥꯝ ꯅꯨꯡꯉꯥꯏꯔꯦ꯫ ꯑꯗꯨ ꯁꯛꯂꯁꯤꯀꯣ꯫ ꯉꯁꯥꯏꯒꯤꯗꯨꯅ ꯈꯔ ꯋꯥꯡꯇꯛ ꯃꯈꯣꯟ ꯊꯣꯛꯀꯅꯤ, ꯍꯧꯖꯤꯛꯅ ꯈꯔ ꯅꯦꯝꯅ ꯄꯨꯒꯅꯤ꯫ ꯇꯣ꯫ ꯃꯥꯏꯅꯤ ꯄꯣꯡꯂꯨꯝ꯫ ꯑꯁꯤꯅꯤ ꯐꯥꯏꯂꯣꯟ ꯍꯥꯏꯕꯗꯣ꯫ ꯌꯥꯝ ꯅꯨꯡꯉꯥꯏꯖꯩ ꯑꯣꯖꯥ, ꯌꯥꯝ ꯃꯔꯤꯛ ꯆꯨꯝꯅ ꯊꯝꯕꯤꯔꯤ, ꯌꯥꯝ ꯐꯖꯅ ꯏꯁꯩꯁꯨ ꯁꯛꯄꯤꯔꯤ꯫ ꯑꯗꯨꯒ ꯑꯣꯖꯥ, ꯃꯈꯥ ꯇꯥꯕꯗ ꯑꯩꯈꯣꯏꯅ ꯈꯪꯖꯅꯤꯡꯉꯤꯁꯤ, ꯑꯣꯖꯥꯅ ꯂꯦꯡꯕꯤꯔꯛꯄ ꯃꯇꯝꯗ ꯇꯣꯉꯥꯟ ꯇꯣꯉꯥꯟꯕ ꯏꯟꯁꯇ꯭ꯔꯨꯃꯦꯟꯁꯤꯡ ꯑꯇꯩꯁꯨ ꯑꯩꯈꯣꯏ ꯃꯐꯝꯁꯤꯗ ꯎꯕ ꯐꯪꯖꯩ꯫ ꯇꯣꯉꯥꯟ ꯇꯣꯉꯥꯟꯕ ꯑꯇꯩ ꯏꯟꯁꯇ꯭ꯔꯨꯃꯦꯟꯁꯤꯡꯁꯤꯅ ꯀꯔꯤ ꯀꯔꯤꯅꯣ ꯍꯥꯏꯕꯗꯨ ꯇꯥꯛꯄꯤꯌꯨ ꯑꯣꯖꯥ꯫ ꯑꯁꯤꯅ ꯑꯩꯈꯣꯏ ꯃꯩꯇꯩꯅꯗꯤ ꯕꯥꯁꯤ ꯍꯥꯏꯅ ꯀꯧꯏꯀꯣ, ꯑꯩꯈꯣꯏꯅꯗꯤ ꯂꯤꯝ ꯍꯥꯏꯅ ꯀꯧꯏ꯫ ꯂꯤꯝ ꯍꯥꯏ꯫ ꯂꯤꯝ ꯍꯥꯏꯕ ꯏꯟꯁꯇ꯭ꯔꯨꯃꯦꯟ ꯑꯁꯤꯅ꯫ ꯃꯁꯤꯒꯤ ꯋꯥꯔꯤꯁꯤ ꯀꯔꯝꯍꯥꯏꯅ ꯍꯧꯔꯛꯄ꯭ꯔꯥ ꯍꯥꯏꯔꯒꯗꯤ ꯌꯥꯝ ꯁꯥꯡꯈ꯭ꯔꯦ꯫ ꯃꯗꯨ ꯑꯍꯧꯕꯗꯒꯤ ꯑꯔꯣꯏꯕ ꯐꯥꯎ ꯍꯥꯏꯗ꯭ꯔꯒꯁꯨ ꯃꯇꯦꯛ ꯈꯔ ꯑꯩꯅ ꯊꯝꯖꯒꯦ꯫ ꯂꯤꯝ ꯍꯥꯏꯅ ꯀꯧꯕ ꯄꯣꯠ ꯑꯁꯤ ꯀꯗꯥꯏꯗꯒꯤ ꯃꯇꯧ ꯇꯝꯂꯛꯄꯅꯣ, ꯀꯅꯥꯗꯒꯤ ꯃꯁꯤ ꯍꯧꯔꯛꯏ ꯍꯥꯏꯕꯒꯤ ꯋꯥꯐꯝꯗꯨ ꯏꯄꯥ ꯏꯄꯨꯁꯤꯡꯅ ꯑꯁꯨꯃꯥꯏꯅ ꯇꯥꯛꯄꯤꯔꯝꯃꯤ꯫ ꯂꯤꯝ ꯍꯥꯏꯕ ꯄꯣꯠ ꯑꯁꯤ ꯑꯩꯈꯣꯏ ꯍꯥꯟꯅ ꯁꯤꯖꯤꯟꯅꯕ ꯍꯩꯔꯝꯗꯦ꯫ ꯑꯗꯨꯕꯨ ꯂꯥꯏꯒ ꯃꯤꯒ ꯇꯤꯟꯅꯕ ꯃꯇꯝꯗ ꯎꯆꯦꯛ ꯋꯥꯖꯥ, ꯖꯤꯕ ꯈꯨꯗꯤꯡꯃꯛ ꯑꯩꯈꯣꯏ ꯂꯣꯟ ꯃꯥꯟꯅꯕ, ꯑꯃꯕꯨ ꯑꯃꯕꯨ ꯐꯥꯎꯅꯕ ꯉꯝꯕ ꯃꯇꯝ ꯑꯗꯨꯗ ꯀꯩꯖꯥꯎ ꯑꯃꯒ ꯂꯝꯑꯣꯛ ꯑꯃꯒ ꯃꯇꯥꯎ ꯁꯥꯟꯅꯩ ꯍꯥꯏ꯫ ꯃꯇꯥꯎ ꯁꯥꯟꯅꯕꯗꯨꯗ ꯅꯣꯡꯃꯗꯤ ꯀꯩ ꯑꯗꯨꯅ, ꯀꯩꯖꯥꯎ ꯑꯗꯨꯅ ꯃꯥꯅ ꯅꯨꯡꯁꯤꯔꯕ ꯂꯝꯑꯣꯛ, ꯃꯊꯧꯅꯥ ꯂꯩꯔꯕ ꯑꯗꯨꯕꯨ ꯑꯗꯨꯃꯥꯏꯅ ꯍꯥꯏꯈꯤ, "ꯍꯦ ꯏꯇꯥꯎ, ꯑꯩꯁꯨ ꯖꯪꯒꯜ ꯑꯁꯤꯗ, ꯂꯝ ꯑꯁꯤꯗ ꯑꯉꯝꯕ, ꯑꯀꯟꯕ, ꯑꯊꯧꯕ ꯑꯃꯅꯤ ꯍꯥꯏꯅ ꯃꯌꯥꯝꯅ ꯑꯩꯕꯨ ꯈꯨꯔꯨꯝꯅꯔꯤꯕꯅꯤ꯫ ꯏꯇꯥꯎꯕꯨꯁꯨ ꯃꯊꯧꯅꯥ ꯂꯩꯕ ꯖꯤꯕ ꯑꯃꯅꯤ ꯍꯥꯏꯅ ꯃꯌꯥꯝꯅ ꯀꯤꯅꯕ ꯂꯝꯑꯣꯛ ꯍꯥꯏꯅ ꯈꯪꯅꯩ꯫ ꯏꯕꯥꯅꯤ ꯏꯇꯥꯎ ꯁꯥꯟꯅꯩ꯫ ꯑꯗꯨꯕꯨ ꯏꯕꯥꯅꯤ ꯏꯇꯥꯎ ꯁꯥꯟꯅꯕꯁꯤ ꯏꯇꯥꯎꯅ ꯑꯩꯉꯣꯟꯗꯒꯤ ꯍꯦꯟꯕ꯭ꯔꯥ ꯅꯠꯇ꯭ꯔꯒ ꯑꯩꯅ ꯏꯇꯥꯎꯗꯒꯤ ꯍꯦꯟꯕ꯭ꯔꯥ ꯍꯥꯏꯕꯗꯤ ꯀꯅꯥꯅꯁꯨ ꯍꯥꯏꯕ ꯉꯝꯗꯦ꯫ ꯑꯗꯨ ꯑꯣꯏꯕ ꯇꯥꯔꯒꯗꯤ ꯏꯇꯥꯎ, ꯅꯣꯡꯃ ꯏꯕꯥꯅꯤꯁꯤ ꯃꯨꯛꯅꯥ ꯁꯥꯟꯅꯕ ꯍꯥꯏꯕ ꯇꯥꯔꯦ꯫ ꯏꯇꯥꯎꯅ ꯉꯝꯂꯒꯅ ꯑꯩꯕꯨ ꯍꯥꯠꯄ, ꯑꯩꯅ ꯉꯝꯂꯒꯅ ꯏꯇꯥꯎꯕꯨ ꯍꯥꯠꯄ, ꯃꯥꯏꯊꯤꯕ ꯄꯤꯕ ꯇꯧꯁꯤꯔꯥ ꯍꯥꯏꯅ ꯀꯩꯅ ꯍꯧꯗꯣꯛꯑꯦ ꯍꯥꯏ꯫ ꯐꯔꯦ, ꯑꯗꯨꯗꯤ ꯏꯇꯥꯎ, ꯅꯍꯥꯛꯅ ꯑꯩꯉꯣꯟꯗ ꯑꯗꯨ ꯍꯥꯏꯕꯅ ꯑꯩ ꯃꯗꯨ ꯏꯇꯥꯎꯕꯨ ꯀꯤꯗꯨꯅ ꯑꯩ ꯑꯗꯨ ꯆꯦꯟꯕꯗꯤ ꯌꯥꯗꯕꯅꯤꯅ ꯇꯧꯔꯁꯤ, ꯏꯇꯥꯎꯅ ꯄꯥꯝꯂꯒꯗꯤ ꯍꯥꯏꯅ ꯃꯕꯥꯅꯤꯁꯤ ꯌꯥꯅꯔꯦ꯫ ꯌꯥꯅꯕꯗꯨꯗ ꯀꯩꯅ ꯀꯔꯝꯍꯥꯏꯅ ꯇꯧꯒꯦꯕꯨ, ꯃꯁꯥꯗ ꯂꯤ, ꯃꯩꯇꯩꯂꯣꯟꯗ ꯂꯤ ꯍꯥꯏꯅ ꯀꯧꯏꯀꯣ, ꯂꯤ, ꯑꯎꯏꯕ ꯂꯤ ꯌꯦꯠꯂꯒ ꯃꯁꯥ ꯁꯤꯟ ꯊꯨꯡꯅ ꯌꯦꯠꯂꯦ꯫ ꯂꯝꯑꯣꯛꯄꯨ ꯆꯤꯛꯄ ꯉꯝꯗꯅꯕ ꯍꯥꯏꯅ ꯌꯦꯠꯂꯦ꯫ ꯂꯝꯑꯣꯛꯅꯁꯨ ꯂꯩꯄꯥꯛꯇ ꯂꯩꯑꯣꯟꯕ ꯍꯥꯏꯒꯗ꯭ꯔꯥ, ꯂꯩꯈꯣꯝꯒꯤ ꯃꯔꯛꯇ ꯑꯗꯨꯃ ꯂꯩꯑꯣꯜꯂꯒ ꯅꯣꯡꯁꯥꯗ ꯑꯃꯨꯛ ꯐꯧ, ꯑꯃꯨꯛ ꯑꯣꯟ, ꯑꯃꯨꯛ ꯐꯧ, ꯃꯁꯥꯁꯤ ꯌꯥꯝꯅ ꯂꯩꯄꯥꯛ ꯑꯁꯤꯅ ꯀꯟꯍꯟꯅꯕ, ꯀꯩꯅ ꯆꯤꯛꯄꯗ ꯆꯪꯗꯅꯕ ꯍꯥꯏꯅ꯫ "ꯏꯇꯥꯎ, ꯅꯍꯥꯛ ꯁꯦꯝ ꯁꯥꯕ ꯂꯣꯏꯔꯕꯔꯥ?" "ꯂꯣꯏꯖꯔꯦ꯫" "ꯏꯇꯥꯎ, ꯅꯪꯗꯤ?" "ꯂꯣꯏꯔꯦ꯫" "ꯑꯗꯨꯗꯤ ꯐꯔꯦ, ꯏꯕꯥꯅꯤ ꯍꯧꯔꯁꯤꯀꯣ" ꯍꯥꯏꯅ ꯀꯨꯝꯍꯩ ꯍꯧꯔꯦ꯫ ꯂꯝꯑꯣꯛꯀ ꯀꯩꯒ ꯍꯧꯖꯤꯛꯇꯤ ꯑꯉꯝ ꯇꯥꯟꯅꯔꯦ꯫ ꯂꯝꯑꯣꯛꯅ ꯍꯥꯏꯔꯦ, "ꯏꯇꯥꯎ, ꯅꯪ ꯑꯩꯉꯣꯟꯗ ꯍꯥꯟꯅ ꯈꯨꯠ ꯊꯥꯔꯣ" ꯍꯥꯏꯔꯦ꯫ "ꯐꯔꯦ, ꯑꯗꯨꯗꯤ ꯑꯩ ꯍꯧꯔꯒꯦꯀꯣ" ꯍꯧꯔꯦ꯫ ꯀꯩ ꯑꯗꯨꯅ ꯋꯥꯎ ꯍꯥꯏꯅ ꯂꯥꯛꯑꯒ ꯂꯝꯑꯣꯛ ꯑꯗꯨꯕꯨ ꯈꯣꯠꯄ ꯍꯧꯔꯦ, ꯆꯤꯛꯄ ꯍꯧꯔꯦ꯫ ꯑꯗꯨꯗ ꯂꯩꯈꯣꯝꯗꯨ ꯃꯇꯨꯝ ꯑꯁꯨꯛ ꯑꯁꯨꯛ ꯆꯥꯎꯅ ꯀꯦꯟꯈꯤ ꯍꯥꯏ꯫ ꯑꯃꯔꯛ ꯇꯧꯔꯦ꯫ "ꯐꯔꯦ ꯏꯇꯥꯎ, ꯑꯗꯨꯗꯤ ꯑꯩ ꯑꯃꯨꯛ ꯍꯧꯔꯒꯦꯀꯣ" ꯍꯧꯔꯦ꯫ ꯂꯝꯑꯣꯛꯇꯨꯅ ꯕꯧ ꯍꯥꯏꯅ ꯆꯣꯡꯂꯒ ꯀꯩ ꯑꯗꯨꯗ ꯃꯌꯥꯁꯤꯅ ꯈꯦꯠꯄꯗ ꯃꯉꯣꯟꯗ ꯀꯤꯔꯤꯕ ꯂꯤ ꯑꯗꯨ ꯕꯠ ꯇꯠꯈ꯭ꯔꯦ꯫ ꯑꯃ ꯇꯠꯈ꯭ꯔꯕꯅꯤꯅ ꯌꯥꯝ ꯁꯥꯡꯅ ꯌꯦꯠꯂꯝꯕꯗꯣ ꯃꯔꯤ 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 ꯃꯊꯟꯇ ꯑꯗꯨꯝ ꯂꯧꯊꯣꯛꯈ꯭ꯔꯦ꯫ ꯀꯩꯗꯨꯗꯤ ꯍꯧꯖꯤꯛ ꯃꯉꯣꯟꯗ ꯀꯩꯁꯨ ꯌꯥꯎꯗ꯭ꯔꯦꯕ꯫ ꯉꯁꯥꯏꯗꯤ ꯀꯩꯅ ꯂꯝꯑꯣꯛꯇꯣ ꯆꯤꯛꯄ ꯃꯇꯝꯗ ꯂꯩꯈꯣꯝ ꯈꯔꯗꯤ ꯌꯥꯎꯔꯤꯑꯕ, ꯈꯔ ꯃꯈꯩ ꯀꯦꯟꯈ꯭ꯔꯒꯁꯨ꯫ "ꯏꯇꯥꯎ, ꯑꯃꯨꯛꯀ ꯇꯧꯁꯤꯔꯥ?" ꯍꯥꯏꯔꯦ ꯂꯝꯑꯣꯛ ꯑꯗꯨꯅ꯫ "ꯇꯧꯁꯤ, ꯆꯥꯡ ꯌꯦꯡꯁꯤ" ꯍꯥꯏꯔꯦ꯫ "ꯑꯩ ꯂꯥꯛꯑꯒꯦꯀꯣ" ꯑꯩ ꯂꯥꯛꯑꯦ꯫ ꯑꯃꯨꯛ ꯈꯣꯠꯂꯦ, ꯑꯃꯨꯛ ꯆꯤꯛꯑꯦ, ꯂꯩꯈꯣꯝꯗ ꯑꯗꯨꯝ ꯇꯨꯏ, ꯇꯥꯈꯤꯀꯣ꯫ ꯃꯉꯣꯟꯗꯗꯤ ꯊꯣꯏꯗꯣꯛꯄ ꯐꯥꯎꯗꯦꯕ, ꯃꯌꯥꯅ ꯆꯤꯛꯄꯗꯨ ꯐꯥꯎꯗꯦꯕ꯫ ꯀꯩ ꯑꯗꯨꯗ "ꯑꯩ ꯑꯃꯨꯛ ꯂꯥꯛꯑꯒꯦ ꯏꯇꯥꯎ, ꯑꯗꯨꯗꯤ ꯅꯪ ꯉꯥꯛꯑꯣꯀꯣ" ꯍꯥꯏꯅ ꯂꯝꯑꯣꯛꯇꯨꯅ ꯆꯣꯡꯁꯤꯜꯂꯒ ꯃꯌꯥꯅ ꯈꯦꯠꯄꯗ ꯀꯩꯗꯨ ꯁꯤꯈ꯭ꯔꯦ꯫ ꯑꯗꯨꯒ, "ꯑꯁ, ꯏꯇꯥꯎꯗꯣ ꯑꯩꯅ ꯍꯥꯠꯄꯅꯤ, ꯏꯇꯥꯎꯕꯨ, ꯑꯩ ꯅꯨꯡꯁꯤꯔꯕ ꯏꯇꯥꯎꯕꯨ ꯑꯩꯅ ꯍꯥꯠꯂꯤꯗꯀꯣ, ꯅꯨꯡꯉꯥꯏꯇꯦꯗ" ꯍꯥꯏꯅ ꯃꯥꯗꯤ ꯋꯥꯈꯟꯗꯣ ꯄꯤ ꯇꯥꯗꯅ ꯃꯥ ꯃꯇꯥꯎ ꯀꯩ ꯁꯤꯔꯒꯦ ꯍꯥꯏꯅ ꯂꯩꯕ ꯃꯅꯥꯛ ꯑꯗꯨꯗ ꯃꯥ ꯂꯥꯛꯈ꯭ꯔꯦ ꯍꯥꯏꯕ꯫ "ꯏꯇꯥꯎ, ꯑꯩꯅꯗꯤ ꯍꯥꯠꯀꯦꯗꯤ ꯍꯥꯠꯇꯕꯅꯤ, ꯑꯗꯨꯕꯨ ꯑꯁ, ꯌꯥꯗꯕꯒꯤꯅꯤꯀꯣ ꯏꯇꯥꯎ, ꯑꯩꯉꯣꯟꯗ ꯋꯥꯔꯧꯕ ꯌꯥꯗꯦ" ꯍꯥꯏꯅ ꯆꯪꯕ ꯃꯇꯝꯗꯨꯗ ꯀꯩꯗꯨꯅ ꯈꯔ ꯆꯤꯛꯄꯤꯈ꯭ꯔꯦꯕ꯫ ꯁꯤꯔꯝꯗꯥꯏꯗ ꯃꯌꯥ ꯀꯩꯅꯣꯁꯤꯗ, ꯃꯆꯤꯟꯁꯤꯗ꯫ ꯀꯩꯒꯤ ꯄꯣꯏꯖꯟꯗꯤ ꯂꯩꯕꯅꯤꯅ ꯃꯥꯁꯨ ꯁꯤꯕ, ꯀꯩꯁꯨ ꯁꯤꯕ꯫ ꯑꯗꯨꯗ ꯃꯕꯥꯅꯤ ꯂꯣꯏꯅꯃꯛ ꯁꯤꯈ꯭ꯔꯦ꯫ ꯃꯕꯥꯅꯤꯒꯤ ꯑꯄꯨꯝꯕ ꯍꯛꯆꯥꯡ ꯑꯗꯨꯗ ꯍꯖꯤꯡꯅ ꯇꯣꯡꯉꯒ ꯃꯆꯥ ꯀꯣꯛꯍꯟꯕꯗꯣ ꯈꯪꯉꯦꯀꯣ, ꯍꯟ ꯍꯥꯏꯕ꯭ꯔꯥ? ꯑꯗꯨ ꯌꯥꯝ ꯊꯣꯛꯈ꯭ꯔꯦ ꯍꯥꯏ꯫ ꯑꯗꯨꯗ ꯀꯨꯝꯒꯤ ꯅꯣꯡ ꯇꯥꯔꯛꯇꯨꯅ ꯅꯣꯡꯅ ꯑꯁꯨꯝ ꯍꯟ ꯃꯌꯥꯝ ꯑꯗꯨꯕꯨ ꯏꯁꯤꯡꯗ ꯇꯥꯎꯔꯛꯄ ꯃꯇꯝꯗ ꯑꯩꯈꯣꯏꯅ ꯖꯪꯒꯜꯗ ꯂꯩꯕ ꯎꯆꯦꯛ ꯑꯃ ꯈꯣꯏꯅ ꯍꯥꯏꯅ ꯀꯧꯕ ꯑꯃ ꯂꯩꯌꯦ꯫ ꯒꯣꯔꯥꯡ, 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 ꯒꯣꯔꯥꯡ ꯍꯥꯏꯅ ꯈꯣꯡꯕ ꯑꯃ ꯂꯩꯌꯦ꯫ ꯑꯗꯨ ꯎꯆꯦꯛ ꯑꯗꯨꯅ, "ꯍꯦ, ꯉꯁꯤꯗꯤ ꯑꯩ ꯂꯩꯕꯥꯛ ꯌꯥꯝ ꯐꯔꯦꯅ, ꯑꯉꯝ ꯑꯊꯧ, ꯑꯄꯧ ꯀꯃꯥꯡꯄꯨ, ꯍꯥꯏꯕꯗꯤ ꯑꯄꯧ ꯑꯉꯝꯕ ꯀꯩꯖꯥꯎꯒꯤ ꯍꯟ, ꯑꯉꯝꯕ ꯂꯝꯑꯣꯛ ꯑꯄꯧꯒꯤ ꯍꯟꯁꯦ ꯑꯩ ꯍꯔꯥꯎ ꯍꯔꯥꯎꯅ ꯆꯥꯕ ꯇꯥꯔꯦꯗ꯫ ꯀꯅꯥꯒꯤ ꯍꯟꯅ ꯍꯦꯟꯅ ꯍꯥꯎꯕ꯭ꯔꯥ, ꯃꯍꯥꯎ ꯌꯦꯡꯕ ꯇꯥꯔꯦ" ꯍꯥꯏꯅ ꯑꯗꯨꯝ ꯄꯪꯆꯥꯗ ꯆꯥꯔꯒ ꯃꯥ ꯁꯤ ꯄꯣꯛꯈꯥꯏꯗꯅꯀꯣ꯫ ꯀꯔꯤ ꯍꯥꯏ, ꯌꯦꯟꯗ ꯑꯁꯤꯗꯣ ꯃꯥꯒꯤ ꯆꯥꯔꯒ ꯑꯁꯤꯗ ꯆꯈꯥꯎꯁꯦ ꯄꯣꯛꯈꯥꯏꯕ꯫ ꯆꯈꯥꯎꯗꯣ ꯑꯗꯨ ꯄꯣꯛꯈꯥꯏꯔꯒ ꯁꯤꯕ꯫ ꯁꯤꯕꯗꯨꯗ ꯃꯥꯒꯤ ꯌꯦꯟ ꯑꯗꯨꯒꯤ, ꯑꯩꯈꯣꯏꯅꯗꯤ ꯀꯇꯟꯕꯥꯡ ꯍꯥꯏꯅ ꯀꯧꯏ, ꯃꯈꯣꯡꯗꯣ, ꯃꯈꯣꯡꯒꯤ ꯁꯔꯨꯗꯣ, ꯑꯗꯨꯁꯨ ꯁꯤꯈ꯭ꯔꯕꯅꯤ ꯃꯅꯥꯗꯨꯗ꯫ ꯃꯈꯣꯡꯒꯤ ꯁꯔꯨ ꯑꯗꯨꯅ ꯏꯁꯤꯡꯗ ꯇꯥꯎꯊꯔꯛꯄ ꯃꯇꯝꯗ ꯑꯔꯧꯅ ꯍꯥꯏꯅ ꯀꯧꯕ ꯁꯥꯕꯤ, ꯃꯩꯇꯩꯂꯣꯟꯗꯗꯤ ꯁꯥꯕꯤ ꯀꯧꯏ꯫ ꯁꯥꯕꯤ ꯑꯗꯨꯅ ꯈꯨꯟꯕ ꯐꯪꯉꯦ ꯍꯥꯏ꯫ ꯈꯨꯟꯕ ꯐꯪꯕꯗꯨꯗ ꯀꯥꯝꯕ ꯃꯇꯝꯗ ꯃꯈꯣꯟ ꯊꯣꯛꯑꯦ꯫ ꯃꯈꯣꯟ ꯊꯣꯛꯄꯗꯨꯗ, "ꯑꯦ, ꯁꯤꯗꯤ ꯏꯆꯥꯒꯤ ꯁꯥꯟꯅꯄꯣꯠ ꯑꯣꯏꯅ꯫ ꯁꯥꯟꯅꯄꯣꯠ ꯑꯃꯒꯤ ꯌꯥꯝ ꯐꯩꯗ" ꯍꯥꯏꯅ ꯃꯆꯥꯗ ꯄꯨꯔꯦ꯫ ꯄꯨꯔꯒ ꯃꯆꯥ, ꯁꯥꯕꯤꯒꯤ ꯃꯆꯥꯗꯣ ꯑꯗꯨꯝ ꯈꯣꯡꯗꯅ ꯂꯩꯕ꯫ ꯈꯣꯡꯗꯅ, ꯈꯣꯡꯗꯅ ꯂꯩꯕ꯫ ꯑꯗꯨꯗ ꯑꯩꯈꯣꯏ ꯎꯆꯦꯛ ꯑꯃ, ꯑꯩꯈꯣꯏꯅꯗꯤ ꯔꯣꯏ ꯕꯥꯟꯕꯨ ꯍꯥꯏꯅ ꯀꯧꯏ꯫ ꯏꯪꯂꯤꯁꯅꯗꯤ ꯋꯨꯗꯄꯦꯀꯔ ꯍꯥꯏꯕꯗꯣ꯫ ꯑꯗꯨ ꯎꯆꯦꯛ ꯑꯗꯨꯅ ꯇꯥꯕ꯫ ꯇꯥꯕ ꯃꯇꯝꯗ, "ꯑꯁ, ꯁꯤ ꯀꯅꯥꯅ ꯈꯣꯡꯕꯅꯣ? ꯁꯤ ꯃꯈꯣꯟꯁꯤ ꯌꯥꯝ ꯇꯥꯕ ꯅꯨꯡꯉꯥꯏꯗ꯫ ꯀꯗꯥꯏꯗꯅꯣ, ꯀꯗꯥꯏꯗꯅꯣ?" ꯃꯥꯅ ꯊꯤ ꯊꯤꯔ ꯂꯥꯛꯄꯁꯤꯗ, ꯍꯧꯖꯤꯛꯀꯤ ꯑꯔꯧꯅ ꯍꯥꯏꯅ ꯀꯧꯕ ꯃꯆꯥ ꯑꯗꯨꯅ ꯑꯗꯨꯝ ꯈꯣꯡ ꯂꯩꯔꯝꯃꯤ ꯍꯥꯏ꯫ "ꯐꯔꯦ, ꯐꯔꯦ, ꯁꯥꯕꯤꯒꯤ ꯃꯆꯥ ꯁꯥ, ꯅꯃꯥ ꯅꯄꯥꯅ ꯅꯈꯣꯏꯕꯨ ꯇꯨꯝꯃꯨ ꯍꯥꯏꯕꯗꯨ ꯅꯣꯏ ꯇꯨꯝꯗ꯭ꯔꯤꯕ꯭ꯔꯥ ꯍꯧꯖꯤꯛꯐꯥꯎ?" "ꯑꯩꯈꯣꯏ ꯇꯨꯝꯕ ꯂꯣꯏꯈ꯭ꯔꯦ" ꯍꯥꯏ꯫ "ꯑꯃꯨꯛꯀꯁꯨ ꯇꯨꯝꯃꯨ ꯍꯥꯏꯔꯤꯅꯦ꯫" ꯑꯃꯨꯛ ꯇꯨꯝꯈ꯭ꯔꯦ꯫ ꯇꯨꯝꯊꯕ ꯃꯇꯝꯗ ꯍꯧꯖꯤꯛꯀꯤ ꯕꯥꯁꯤꯗꯨ ꯃꯥ ꯍꯨꯔꯥꯜꯂꯒ ꯄꯨꯈꯤꯕ꯫ ꯑꯗꯨꯗꯒꯤꯅ ꯋꯥꯔꯤꯁꯤ ꯌꯥꯝ ꯁꯥꯡꯕꯅꯤꯅ ꯁ꯭ꯋꯥꯏꯗ ꯑꯗꯨꯝ ꯇꯦꯟꯁꯤꯟꯖꯔꯒꯦꯀꯣ꯫ ꯍꯧꯖꯤꯛꯀꯤ ꯑꯗꯨꯃꯥꯏꯅ ꯃꯍꯥꯛꯅ ꯈꯣꯡꯕ ꯃꯇꯝꯗ, ꯔꯣꯏꯕꯥꯟꯕꯨ ꯄꯨꯏ ꯑꯁꯤꯅ ꯈꯣꯡꯕ ꯃꯇꯝꯗ, ꯆꯪ ꯀ꯭ꯔꯣꯟ ꯄꯤ ꯄꯤꯌꯥꯠ, ꯔꯣꯏꯕꯥꯟꯕꯨ ꯄꯤ ꯆꯥꯎ ꯀ꯭ꯔꯣꯟ, ꯔꯣꯏꯕꯥꯟꯕꯨ ꯄꯤ ꯆꯥꯎ ꯀ꯭ꯔꯣꯟ ꯍꯥꯏꯅ ꯈꯣꯡꯉꯦ ꯍꯥꯏ꯫ ꯏꯄꯥ ꯏꯄꯨꯁꯤꯡꯅ ꯑꯁꯨꯃꯥꯏꯅ ꯇꯥꯛꯄꯤꯔꯝꯃꯤ꯫ ꯃꯗꯨꯗꯒꯤ ꯃꯇꯧ ꯑꯗꯨ ꯇꯝꯂꯒ ꯑꯩꯈꯣꯏꯁꯨ ꯕꯥꯁꯤ ꯑꯁꯤ ꯁꯦꯝꯕꯅꯤ ꯍꯥꯏꯅ ꯏꯄꯥ ꯏꯄꯨꯁꯤꯡꯅ ꯑꯗꯨꯃꯥꯏꯅ ꯇꯝꯕꯤꯔꯝꯃꯤ꯫ ꯌꯥꯝ ꯅꯨꯡꯉꯥꯏꯖꯩ ꯑꯣꯖꯥ꯫ ꯕꯥꯁꯤꯒꯤ ꯌꯥꯝ ꯐꯖꯕ ꯑꯩꯈꯣꯏꯒꯤ ꯏꯄꯥ ꯏꯄꯨꯁꯤꯡꯅ ꯇꯥꯛꯄꯤꯔꯝꯕ ꯋꯥꯔꯤ ꯑꯃ ꯃꯔꯤꯛ ꯆꯨꯝꯅ ꯊꯝꯕꯤꯕꯒꯤꯗꯃꯛꯇ ꯑꯣꯖꯥꯕꯨ ꯊꯥꯒꯠꯆꯔꯤ꯫ ꯃꯈꯥ ꯇꯥꯕꯗ ꯂꯥꯛꯆꯅꯤꯡꯉꯤꯁꯤ ꯑꯣꯖꯥ, ꯉꯁꯥꯏ ꯏꯁꯩ ꯑꯋꯥꯡꯕ ꯑꯅꯦꯝꯕ ꯊꯝꯕꯤꯈ꯭ꯔꯦ꯫ ꯑꯗꯣ ꯑꯇꯣꯞꯄ ꯀꯔꯝ ꯀꯔꯝꯕ ꯏꯁꯩꯒꯤ ꯃꯑꯣꯡꯁꯤꯡꯗꯤ ꯂꯩꯕꯤꯔꯤ? ꯑꯃꯇꯪ ꯈꯨꯗꯣꯜ ꯇꯝꯕꯤꯌꯨ꯫ ꯂꯝꯂꯣꯟ ꯍꯥꯏꯕ ꯏꯁꯩ, ꯂꯝꯂꯣꯟ ꯍꯥꯏꯕꯁꯤ ꯂꯚ ꯁꯣꯡꯅꯤ꯫ ꯑꯗꯨꯒꯨꯝꯕ ꯏꯁꯩꯗꯁꯨ ꯃꯁꯤ ꯄꯨꯁꯤꯟꯕ꯫ ꯃꯗꯨꯒꯤ ꯃꯈꯣꯟꯗꯣ ꯈꯖꯤꯛꯇꯪ ꯇꯣꯉꯥꯟꯕ, ꯌꯥꯝꯅꯗꯤ ꯇꯣꯉꯥꯟꯕ ꯅꯠꯇꯦ, ꯈꯖꯤꯛꯇꯪ ꯈꯖꯤꯛꯇꯪ ꯇꯣꯉꯥꯟꯕ꯫ ꯑꯗꯨꯒꯤ ꯕꯦꯁꯤꯛꯅꯤ꯫ ꯂꯝꯂꯣꯟ ꯍꯥꯏꯕ ꯏꯁꯩꯅꯤ꯫ ꯂꯩꯁꯥ ꯄꯥꯈꯪ, ꯃꯔꯨꯞ ꯃꯄꯥꯡ, ꯂꯩꯁꯥ ꯄꯥꯈꯪꯗ ꯅꯠꯇꯦ, ꯃꯔꯨꯞ ꯃꯄꯥꯡ ꯑꯃꯒ ꯑꯃꯒ ꯅꯨꯡꯁꯤꯅꯕ, ꯑꯗꯨꯒꯨꯝꯕ ꯁꯩꯊꯥꯕꯗꯣ, ꯑꯗꯨꯗ ꯂꯝꯂꯣꯟ ꯍꯥꯏꯅ ꯀꯧꯏ꯫ ꯅꯨꯡꯁꯤꯕ ꯑꯁꯤ ꯄꯥꯝꯗꯕ ꯀꯅꯥꯁꯨ ꯂꯩꯕ ꯅꯠꯇꯦ꯫ ꯍꯣꯏ, ꯑꯗꯨꯅꯤ꯫ ꯑꯗꯨꯅ ꯑꯣꯖꯥ, ꯍꯧꯖꯤꯛꯀꯤ ꯂꯝꯂꯣꯟ ꯃꯇꯦꯛ ꯑꯃꯇꯪ ꯈꯨꯗꯣꯜ ꯇꯝꯕꯤꯌꯨ, ꯑꯣꯖꯥ꯫ ꯂꯝꯂꯣꯟ ꯂꯨꯁꯦ꯫ ꯐꯔꯦ, ꯑꯗꯨꯗꯤ ꯂꯝꯂꯣꯟ ꯂꯨꯁꯤꯁꯨ ꯃꯈꯜ ꯃꯉꯥ ꯇꯔꯨꯛ ꯂꯩꯌꯦꯀꯣ꯫ ꯑꯗꯨꯕꯨ ꯑꯩꯅ ꯑꯍꯟ ꯑꯣꯏꯔꯛꯄ ꯃꯇꯝꯗ ꯑꯩ ꯏꯁꯥꯁꯤꯁꯨ ꯁꯦꯡꯅ ꯍꯥꯏꯔꯒꯗꯤ ꯆꯍꯤ ꯈꯔ ꯑꯣꯏꯔꯕꯅꯤꯅ, ꯅꯍꯥꯃꯛ ꯅꯠꯇꯕꯅꯤꯅꯀꯣ, ꯈꯖꯤꯛꯇꯪ ꯑꯩꯈꯣꯏꯒꯨꯝꯅ ꯅꯨꯡꯉꯥꯏꯕ, ꯍꯔꯥꯎꯕ, ꯁꯛ ꯐꯖꯕ, ꯄꯥꯡꯒꯜ ꯀꯟꯕ ꯍꯥꯏꯕꯒꯤ ꯄꯨꯟꯁꯤꯗꯨ ꯈꯖꯤꯛꯇꯪ ꯍꯦꯟꯗꯣꯛꯈꯤꯕ ꯑꯩꯈꯣꯏꯒꯨꯝꯕ ꯃꯤꯑꯣꯏꯁꯤꯡ ꯑꯗꯨꯅ ꯁꯛꯀꯗꯕ ꯂꯝꯂꯣꯟ ꯏꯁꯩ ꯂꯩꯌꯦ꯫ ꯏꯁꯩ ꯃꯈꯜꯗꯣ ꯃꯗꯨ ꯑꯩ ꯁꯛꯆꯔꯒꯦ꯫ ꯑꯗꯨ ꯇꯥꯕ ꯅꯨꯡꯉꯥꯏꯇ꯭ꯔꯒꯁꯨꯀꯣ, ꯃꯌꯥꯝ ꯑꯗꯨꯝ ꯃꯇꯝ ꯈꯔ ꯂꯦꯝꯕ ꯑꯣꯏꯅ ꯑꯗꯨꯝ ꯇꯥꯁꯦ꯫ ꯊꯦꯝ ꯀꯥ ꯁꯤꯅꯤ꯫ ꯅꯨꯡꯉꯥꯏꯖꯩ ꯑꯣꯖꯥ, ꯃꯔꯤꯛ ꯆꯨꯝꯅ ꯑꯩꯈꯣꯏ ꯌꯥꯝ ꯐꯖꯅ ꯈꯨꯗꯣꯜ ꯇꯝꯕꯤꯔꯤ꯫ ꯑꯣꯖꯥ, ꯃꯈꯥ ꯇꯥꯕꯗ ꯑꯩꯈꯣꯏꯅ ꯂꯥꯛꯆꯅꯤꯡꯉꯤꯁꯤ ꯍꯧꯖꯤꯛ ꯑꯅꯧꯕ ꯑꯩꯈꯣꯏꯒꯤ ꯇ꯭ꯔꯦꯟꯁꯤꯗ ꯍꯥꯏꯖꯕ ꯇꯥꯔꯦ, ꯅꯧꯅ ꯂꯥꯛꯏꯕ ꯃꯣꯗꯔꯟ ꯁ꯭ꯇꯥꯏꯜ ꯑꯣꯐ ꯁꯤꯡꯒꯤꯡꯁꯤꯗ ꯑꯩꯈꯣꯏꯒꯤ ꯐꯣꯛ ꯐ꯭ꯌꯨꯖꯟ ꯂꯥꯛꯄ, ꯑꯗꯨꯒ ꯇꯣꯉꯥꯟ ꯇꯣꯉꯥꯟꯕ ꯐꯣꯛ ꯏꯟꯁꯇ꯭ꯔꯨꯃꯦꯟꯁꯤꯡꯁꯨ ꯑꯩꯈꯣꯏꯒꯤ ꯃꯁꯤꯗ ꯍꯥꯞꯆꯤꯜꯂꯛꯄꯒꯤ ꯆꯠꯅꯕꯤ ꯑꯃ ꯍꯧꯖꯤꯛ ꯌꯥꯝ ꯀꯟꯅ ꯇꯧꯅꯔꯛꯏ, ꯑꯗꯨꯒ ꯃꯌꯥꯝꯅꯁꯨ ꯌꯥꯝ ꯄꯥꯝꯅꯔꯛꯏ꯫ ꯃꯁꯤꯗ ꯑꯩꯈꯣꯏꯒꯤ ꯔꯥꯕꯣꯡꯁꯤ ꯑꯩꯈꯣꯏ ꯍꯥꯞꯆꯤꯟꯕꯒꯤ ꯋꯥꯈꯜꯂꯣꯟ ꯂꯩꯕꯤꯕ꯭ꯔꯥ, ꯑꯗꯨꯒ ꯍꯥꯟꯅ ꯍꯥꯞꯈꯤꯕꯁꯤꯡꯗꯤ ꯂꯩꯕꯤꯔꯕ꯭ꯔꯥ? ꯃꯁꯤ ꯍꯥꯞꯆꯤꯟꯕ ꯌꯥꯏ꯫ ꯃꯁꯤ ꯌꯥꯝꯅ ꯗꯔꯀꯥꯔ ꯂꯩ꯫ ꯏꯟꯁꯇ꯭ꯔꯨꯃꯦꯟ ꯍꯥꯏꯕ ꯃꯤꯒꯤ ꯂꯣꯟꯗ ꯍꯥꯏꯔꯒꯅ, ꯑꯩꯈꯣꯏ ꯃꯩꯇꯩꯂꯣꯟꯗꯗꯤ ꯃꯁꯤ ꯏꯟꯁꯇ꯭ꯔꯨꯃꯦꯟꯒꯤ ꯃꯇꯥꯡꯗ, ꯃ꯭ꯌꯨꯖꯤꯀꯦꯜ ꯏꯟꯁꯇ꯭ꯔꯨꯃꯦꯟꯒꯤ ꯑꯁꯤꯕꯨ ꯀꯔꯤ ꯍꯥꯏꯅ ꯈꯪꯅꯕꯅꯣ ꯍꯥꯏꯕꯗꯣ ꯑꯩꯅ ꯑꯁꯨꯝ ꯊꯤꯖꯕꯗ, ꯑꯩꯒꯤ ꯃꯔꯨꯞꯁꯤꯡꯗ ꯑꯁꯨꯝ ꯍꯪꯕꯗ ꯌꯥꯝ ꯊꯣꯏꯗꯣꯛꯅ ꯃꯔꯤꯛ ꯆꯨꯝꯅ ꯍꯥꯏꯕ ꯉꯝꯗꯕ, ꯍꯥꯏꯕꯗꯤ ꯀꯔꯤ ꯍꯥꯏꯒꯅꯤ, ꯏꯁꯩ ꯅꯣꯡꯃꯥꯏ ꯑꯁꯨꯃꯥꯏꯅ ꯍꯥꯏꯕꯗ ꯑꯗꯨꯝ ꯈꯪꯅꯕ꯫ ꯆꯨꯝꯅ ꯃ꯭ꯌꯨꯖꯤꯛ ꯃꯪꯉꯨꯏ ꯈꯣꯟ, ꯑꯩꯈꯣꯏ ꯀꯕꯨꯏꯒꯤ ꯂꯣꯟꯗꯗꯤꯀꯣ, ꯃꯁꯤꯒꯤ ꯃꯇꯥꯡꯗ ꯇꯁꯦꯡꯅꯃꯛ ꯍꯥꯏꯕ ꯉꯝꯗꯕ, ꯍꯥꯏꯕꯗꯤ ꯃꯤꯔꯣꯟ, ꯃꯤꯒꯤ ꯋꯥꯍꯩ ꯋꯥꯏꯔꯒ ꯉꯥꯡꯕ ꯇꯥꯕ꯫ ꯃ꯭ꯌꯨꯖꯤꯀꯦꯜ ꯏꯟꯁꯇ꯭ꯔꯨꯃꯦꯟꯁꯤꯡ ꯑꯁꯦ ꯏꯁꯩ ꯏꯄꯥ ꯏꯄꯨꯁꯤꯡꯅ ꯊꯝꯕꯤꯔꯝꯗꯕ, ꯏꯁꯩꯒꯤꯗꯤ ꯆꯨꯅꯕ ꯂꯩꯔꯒꯁꯨ ꯏꯄꯥ ꯏꯄꯨꯁꯤꯡꯅꯗꯤ ꯄꯨꯊꯣꯛꯂꯝꯗꯕ, ꯈꯪꯂꯝꯗꯕ, ꯍꯩꯔꯝꯗꯕꯁꯤꯡ ꯑꯗꯨ ꯑꯅꯧ ꯑꯅꯧꯕ ꯃ꯭ꯌꯨꯖꯤꯀꯦꯜ ꯏꯟꯁꯇ꯭ꯔꯨꯃꯦꯟꯁꯤꯡ ꯑꯁꯤꯗ ꯍꯧꯖꯤꯛ ꯊꯣꯛꯑꯦ꯫ ꯃꯁꯤꯅ ꯑꯃꯨꯛ ꯍꯥꯞꯆꯤꯜꯂꯒ ꯁꯛꯄ ꯃꯇꯝꯗ, ꯏꯄꯥ ꯏꯄꯨꯁꯤꯡꯅ ꯁꯛꯂꯝꯕ ꯃꯇꯝ ꯑꯗꯨꯗꯒꯤ ꯍꯦꯟꯅ ꯍꯧꯖꯤꯛꯀꯤ ꯃꯇꯝꯁꯤꯅ ꯍꯦꯟꯅ ꯅꯨꯡꯁꯤꯕ ꯍꯦꯟꯒꯅꯤ ꯍꯥꯏꯕꯁꯤ ꯑꯩꯒꯤ ꯊꯥꯖꯕꯅꯤ꯫ ꯃꯁꯤ ꯇꯧꯒꯗꯕꯅꯤ꯫ ꯑꯗꯨꯅ ꯀꯅꯥꯒꯨꯝꯕꯅ ꯈꯜꯂꯤ, ꯀꯅꯥꯒꯨꯝꯕꯅ ꯍꯥꯏ, ꯑꯩꯅ ꯏꯁꯩꯒꯤ ꯀꯩꯅꯣꯗ ꯑꯁꯨꯝ ꯑꯁꯨꯝ ꯆꯠꯄ ꯃꯇꯝꯗ folk music, folk song, folk music ꯍꯥꯏꯕꯁꯤ ꯌꯥꯝ ꯀꯟꯅ ꯃꯁꯤꯒꯤ ꯃꯇꯥꯡꯗ ꯑꯁꯨꯃꯥꯏꯅ ꯍꯥꯏꯅꯩ꯫ ꯑꯗꯨꯕꯨ ꯏꯄꯥ ꯏꯄꯨꯁꯤꯡꯅꯗꯤ ꯑꯁꯨꯃꯥꯏꯅ ꯇꯥꯛꯄꯤꯔꯝꯃꯤ ꯑꯩꯈꯣꯏꯗ, ꯃ꯭ꯌꯨꯖꯤꯛ ꯍꯥꯏꯕꯁꯤ ꯃꯄꯨ ꯂꯩꯇꯦ ꯍꯥꯏ꯫ ꯑꯩꯒꯤ ꯏꯁꯩ, ꯑꯩꯅ ꯈꯣꯟꯖꯦꯜꯗ ꯑꯗꯨꯒ ꯆꯥꯟꯅꯕ ꯃꯈꯣꯟ ꯅꯨꯡꯉꯥꯏꯕ, ꯅꯨꯡꯁꯤꯕ, ꯇꯥꯕꯗ ꯅꯨꯡꯁꯤꯕ ꯃꯈꯣꯟ ꯑꯗꯣ ꯀꯅꯥꯒꯤꯁꯨ ꯅꯠꯇꯦ, ꯅꯪꯒꯤꯁꯨꯅꯤ꯫ ꯑꯩꯈꯣꯏ ꯃꯤꯑꯣꯏꯕꯕꯨ ꯍꯦꯟꯗꯣꯛꯇꯨꯅ ꯃꯔꯣꯟ ꯊꯣꯛꯇꯕ ꯎꯄꯥꯜ ꯋꯥꯄꯥꯜ ꯐꯥꯎꯕ ꯃ꯭ꯌꯨꯖꯤꯛ ꯃꯈꯣꯟ ꯅꯨꯡꯉꯥꯏꯕ, ꯅꯨꯡꯁꯤꯕ ꯍꯥꯏꯕꯁꯤ ꯄꯥꯝꯃꯤ, ꯃꯈꯣꯏꯒꯤꯁꯨꯅꯤ ꯍꯥꯏ꯫ ꯑꯗꯨꯅ ꯑꯩꯈꯣꯏꯒꯤ ꯏꯔꯛꯇ ꯀꯅꯥꯒꯨꯝꯕꯁꯤꯡ ꯑꯁꯤꯅ, "ꯑꯩ, ꯃꯁꯤꯗꯤ ꯑꯩꯈꯣꯏꯒꯤ ꯐꯣꯛ ꯏꯟꯁꯇ꯭ꯔꯨꯃꯦꯟ ꯅꯠꯇꯦ, ꯃꯁꯤꯗꯤ ꯑꯩꯈꯣꯏꯒꯤ ꯏꯁꯩꯗ ꯍꯥꯞꯆꯤꯟꯕꯗ ꯃꯗꯨ ꯑꯩꯈꯣꯏꯒꯤ, ꯀꯔꯤ ꯍꯥꯏꯒꯅꯤ, ꯑꯥꯏꯗꯦꯟꯇꯤꯇꯤꯗ, ꯑꯩꯈꯣꯏꯒꯤ ꯀꯜꯆꯔꯗ ꯃꯁꯤ ꯁꯣꯛꯏ ꯈꯣꯠꯂꯤ" ꯍꯥꯏꯕꯅꯆꯤꯡꯕ ꯈꯔꯁꯨ ꯌꯥꯎꯏ꯫ ꯃꯗꯨ ꯆꯨꯝꯗꯦ ꯍꯥꯏꯅ ꯑꯩꯗꯤ ꯂꯧꯏ꯫ ꯃꯔꯝꯗꯤ ꯑꯩꯅ ꯆꯨꯝꯗꯦ ꯍꯥꯏꯕ ꯅꯠꯇꯕ, ꯏꯄꯥ ꯏꯄꯨꯁꯤꯡꯅ ꯑꯁꯨꯃꯥꯏꯅ ꯇꯥꯛꯄꯤ ꯍꯥꯏꯕ꯫ ꯑꯩꯅ ꯁꯛꯂꯤꯕ ꯈꯣꯟꯖꯦꯜ ꯑꯁꯤꯒ ꯀꯔꯤꯒꯨꯝꯕ ꯇꯥꯕꯗ ꯅꯨꯡꯉꯥꯏꯕ, ꯅꯨꯡꯁꯤꯕ, ꯆꯨꯅꯕ ꯏꯁꯩ ꯑꯗꯨꯒ ꯆꯨꯅꯕ ꯈꯣꯟꯖꯦꯜ ꯑꯗꯣ ꯍꯥꯞꯄꯤꯔꯕꯗꯤ ꯑꯗꯨꯛꯀꯤ ꯃꯇꯤꯛ ꯍꯦꯟꯅ ꯑꯗꯨꯝ ꯏꯁꯩꯗꯨ ꯐꯖꯕ, ꯅꯨꯡꯁꯤꯕ ꯍꯦꯟꯒꯅꯤ ꯍꯥꯏꯕ꯫ ꯌꯥꯝ ꯅꯨꯡꯉꯥꯏꯖꯩ꯫ ꯑꯩꯈꯣꯏ ꯑꯣꯖꯥꯅ ꯑꯩꯈꯣꯏ ꯃ꯭ꯌꯨꯖꯤꯛ ꯍꯥꯏꯕꯁꯤ ꯃꯄꯨ ꯂꯩꯇꯦ ꯍꯥꯏꯕ ꯌꯥꯝꯅ ꯐꯖꯕ ꯋꯥꯈꯜꯂꯣꯟ ꯑꯃꯗ ꯑꯩꯈꯣꯏ ꯃꯌꯥꯝ ꯌꯦꯡꯕꯤꯔꯤꯕ ꯈ꯭ꯋꯥꯏ ꯈꯤꯕꯤꯛꯄꯨ ꯃꯌꯥꯝꯗ ꯇꯥꯛꯄꯤꯔꯤ꯫ ꯌꯥꯝ ꯅꯨꯡꯉꯥꯏꯖꯩ꯫ ꯑꯗꯨꯒ ꯑꯣꯖꯥ, ꯂꯣꯏꯁꯤꯜꯂꯛꯄꯁꯤꯗ ꯑꯩꯈꯣꯏꯒꯤ ꯐꯣꯛ ꯃ꯭ꯌꯨꯖꯤꯛꯄꯨ ꯅꯨꯡꯁꯤꯖꯕ, ꯐꯣꯛ ꯃ꯭ꯌꯨꯖꯤꯛꯄꯨ ꯄꯥꯝꯖꯕ ꯑꯩꯈꯣꯏꯒꯤ ꯍꯧꯒꯠꯂꯛꯂꯤꯕ ꯅꯍꯥꯁꯤꯡ ꯍꯥꯏꯕ ꯇꯥꯔꯦ, ꯃꯁꯤꯗ ꯑꯣꯖꯥꯒꯤ ꯑꯣꯏꯕ ꯀꯔꯤ ꯀꯔꯤ ꯋꯥꯐꯝꯁꯤꯡꯗꯤ ꯊꯝꯕꯤꯅꯤꯡꯉꯤ? ꯇꯦꯟꯇꯛꯅ ꯍꯥꯏꯐꯦꯠꯇꯪ ꯍꯥꯏꯕꯤꯌꯨ꯫ ꯃꯁꯤꯒꯤ ꯋꯥꯐꯝꯗ ꯑꯩ ꯈꯖꯤꯛꯇꯪ ꯊꯝꯃꯒ ꯂꯣꯏꯁꯤꯟꯕ ꯄꯥꯝꯗꯦ꯫ ꯌꯥꯝ ꯁꯥꯡꯅ ꯉꯥꯡꯅꯤꯡꯉꯦꯕ ꯑꯁꯤꯒꯤ ꯃꯇꯥꯡꯗ꯫ Folk song, folk culture, folk music ꯑꯁꯤꯕꯨ ꯅꯨꯡꯁꯤꯗꯕ, ꯄꯥꯝꯗꯕ, ꯑꯩꯒꯨꯝꯕ ꯍꯥꯏꯕ ꯇꯥꯔꯦ, ꯑꯗꯨꯒꯨꯝꯕ ꯑꯩꯒꯤ ꯃꯔꯨꯞ ꯃꯄꯥꯡ ꯈꯔ ꯂꯩ, ꯂꯩꯇꯕ ꯅꯠꯇꯦ꯫ ꯃꯤꯒꯤꯗꯨ ꯍꯦꯟꯅ ꯅꯨꯡꯁꯤꯕ ꯑꯗꯨꯒꯨꯝꯕ ꯈꯔ ꯂꯩ, ꯃꯗꯨ ꯂꯩꯇꯕ ꯅꯠꯇꯦ꯫ ꯑꯗꯨꯒꯨꯝꯕ ꯋꯥꯈꯜꯂꯣꯟꯗ ꯂꯩꯕ ꯃꯤꯑꯣꯏꯁꯤꯡ ꯑꯁꯤꯕꯨ ꯑꯩꯍꯥꯛꯅ ꯈꯖꯤꯛꯇꯪ ꯁꯤꯌꯔ ꯑꯣꯏꯍꯟꯅꯤꯡꯕꯗꯤ, ꯐꯣꯛ ꯃ꯭ꯌꯨꯖꯤꯛ ꯍꯥꯏꯕ ꯑꯁꯤ ꯀꯅꯥꯒꯤꯅꯣ? ꯃꯍꯥꯛ ꯑꯩꯍꯥꯛꯀꯤꯅꯤ꯫ ꯍꯧꯖꯤꯛꯀꯤ ꯃꯇꯝ ꯑꯁꯤꯗ ꯑꯩꯈꯣꯏꯁꯤ ꯃꯤꯒꯤ ꯃꯈꯥ ꯄꯣꯟꯅꯤꯡꯗ꯭ꯔꯦ꯫ ꯃꯤ ꯈꯨꯗꯤꯡꯃꯛ, ꯑꯄꯤꯛꯄ ꯐꯨꯔꯨꯞ ꯑꯣꯏꯁꯅꯨ, ꯑꯆꯧꯕ ꯐꯨꯔꯨꯞ ꯑꯣꯏꯁꯅꯨ, ꯃꯤꯒꯤ ꯃꯈꯥ ꯄꯣꯟꯕ ꯍꯥꯏꯕꯁꯤ ꯀꯅꯥꯅꯁꯨ ꯄꯥꯝꯅꯔꯛꯇ꯭ꯔꯦ ꯍꯥꯏꯕ꯫ ꯄꯤꯛꯑꯒꯁꯨ ꯄꯤꯛꯅ ꯑꯩꯒꯤ ꯏꯟꯗꯤꯄꯦꯟꯗꯦꯟ ꯑꯣꯏꯅ, ꯅꯤꯡꯈꯥ ꯇꯝꯕ ꯑꯣꯏꯅ ꯍꯤꯡꯅꯤꯡꯈ꯭ꯔꯦ ꯍꯥꯏꯕ꯫ ꯑꯁꯤ ꯂꯥꯛꯄ ꯃꯇꯝꯁꯤꯗ ꯑꯩꯒꯤ ꯐꯣꯛ ꯃ꯭ꯌꯨꯖꯤꯛ, ꯑꯩꯒꯤ ꯐꯣꯛ ꯁꯣꯡ, ꯑꯩꯒꯤ ꯐꯣꯛ ꯇꯦꯜꯁ, ꯏꯄꯥ ꯏꯄꯨꯁꯤꯡꯅ ꯊꯝꯕꯤꯔꯝꯕ ꯑꯩꯒꯤ ꯍꯥꯏꯕ ꯄꯣꯠ ꯑꯗꯨ ꯈꯪꯗ꯭ꯔꯗꯤ ꯑꯩ ꯀꯅꯥꯅꯣ ꯍꯥꯏꯕꯒꯤ ꯁꯛ ꯇꯥꯛꯄ ꯃꯇꯝꯗ ꯃꯗꯨ ꯀꯅꯥꯅꯣ ꯍꯥꯏꯕꯗꯨ ꯇꯥꯛꯄ ꯉꯝꯃꯣꯏ꯫ ꯃꯔꯝ ꯑꯗꯨꯅ ꯑꯩꯍꯥꯛ ꯑꯁꯤ ꯑꯗꯨꯒꯨꯝꯕ ꯐꯨꯔꯨꯞ ꯑꯗꯨꯒꯤ ꯃꯤꯑꯣꯏꯅꯤ꯫ ꯑꯩꯍꯥꯛꯄꯨ ꯍꯥꯏꯔꯒ ꯗꯤꯡꯕꯨꯂꯨꯡ ꯍꯥꯏꯕꯁꯤ ꯔꯣꯡꯃꯩ ꯀꯕꯨꯏ ꯀꯝꯃ꯭ꯌꯨꯅꯤꯇꯤꯗ ꯄꯣꯛꯆꯕꯅꯤ꯫ ꯍꯥꯏꯔꯒꯗꯤ ꯀꯕꯨꯏ ꯔꯣꯡꯃꯩꯒꯤ ꯋꯥꯔꯤ, ꯏꯁꯩ, ꯃ꯭ꯌꯨꯖꯤꯛ ꯈꯪꯕ ꯇꯥꯏ꯫ ꯃꯗꯨ ꯈꯪꯗ꯭ꯔꯒꯗꯤ ꯃꯄꯨꯡ ꯐꯥꯕ ꯀꯕꯨꯏ ꯅꯠꯇꯦ ꯍꯥꯏꯕ ꯑꯩꯍꯥꯛꯁꯦ꯫ ꯀꯕꯨꯏꯗꯤ ꯑꯣꯏꯖꯔꯒꯁꯨ, ꯔꯣꯡꯃꯩꯗꯤ ꯑꯣꯏꯖꯔꯒꯁꯨ, ꯑꯩꯍꯥꯛꯁꯦ ꯃꯄꯨꯡ ꯐꯥꯕ ꯀꯕꯨꯏ, ꯃꯄꯨꯡ ꯐꯥꯕ ꯔꯣꯡꯃꯩꯗꯨ ꯅꯠꯇꯦꯕ꯫ ꯍꯥꯞ ꯍꯥꯞꯅꯦꯕ꯫ ꯑꯗꯨꯒꯨꯝꯕ ꯃꯄꯨꯡ ꯐꯥꯕ ꯑꯃ ꯑꯣꯏꯒꯦ ꯍꯥꯏꯔꯗꯤ, ꯍꯧꯖꯤꯛ ꯍꯧꯖꯤꯛ ꯃꯇꯝ ꯑꯁꯤꯗ ꯈ꯭ꯋꯥꯏꯗꯒꯤ ꯃꯔꯨ ꯑꯣꯏꯅ ꯆꯥꯎꯈꯠꯂꯛꯏꯕ, ꯏꯟꯈꯠꯂꯛꯂꯤꯕ ꯅꯍꯥꯔꯣꯟꯁꯤꯡ ꯑꯁꯤꯅ ꯏꯄꯥꯅꯥꯠ, ꯏꯄꯨꯅꯥꯠ ꯑꯁꯤꯕꯨ ꯀꯥꯎꯊꯣꯛꯄ ꯐꯔꯣꯏ꯫ ꯈꯪꯒꯗꯕꯅꯤ, ꯌꯥꯝ ꯅꯨꯡꯉꯥꯏꯖꯩ꯫ ꯍꯩꯒꯗꯕꯅꯤ꯫ ꯌꯥꯝ ꯅꯨꯡꯉꯥꯏꯖꯩ ꯑꯣꯖꯥ꯫ ꯑꯩꯈꯣꯏ ꯏꯁꯥꯅ ꯏꯁꯥꯕꯨ ꯏꯁꯥꯒꯤ ꯑꯥꯏꯗꯦꯟꯇꯤꯇꯤ ꯈꯪꯖꯒꯗꯕꯅꯤ, ꯏꯄꯥꯅꯥꯠ ꯏꯄꯨꯅꯥꯠ ꯉꯥꯛꯅ ꯆꯠꯀꯗꯕꯅꯤ ꯍꯥꯏꯕ ꯌꯥꯝꯅ ꯑꯩꯈꯣꯏꯒꯤ ꯇꯝꯖꯅꯤꯡꯉꯥꯏ ꯑꯣꯏꯕ, ꯑꯩꯈꯣꯏꯅ ꯁꯨꯈꯪ ꯈꯪꯗ꯭ꯔꯕ ꯌꯥꯗ꯭ꯔꯕ ꯑꯗꯨꯒꯨꯝꯕ ꯋꯥꯐꯝꯁꯤꯡ ꯊꯝꯕꯤꯕ ꯌꯥꯝ ꯅꯨꯡꯉꯥꯏꯖꯩ꯫ ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ ꯑꯩꯈꯣꯏꯒ ꯋꯥꯔꯤ ꯋꯥꯇꯥꯏ ꯁꯥꯟꯅꯕ ꯐꯪꯖꯕꯒꯤꯗꯃꯛꯇ ꯑꯣꯖꯥꯗ ꯑꯆꯝꯕ ꯈꯨꯗꯣꯜ ꯁꯤꯃꯇꯪ ꯑꯩꯈꯣꯏꯒꯤ ꯁꯥꯏꯠꯇꯒꯤ ꯄꯤꯖꯔꯤ꯫ ꯌꯥꯝ ꯍꯔꯥꯎꯋꯤꯗꯀꯣ꯫ Thank you, thank you, ꯏꯕꯨꯡꯉꯣ꯫ ꯌꯥꯝ ꯅꯨꯡꯉꯥꯏꯔꯦꯀꯣ꯫ ꯑꯣꯖꯥ, ꯃꯈꯥ ꯇꯥꯅꯁꯨ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ ꯑꯩꯈꯣꯏ ꯇꯣꯉꯥꯟ ꯇꯣꯉꯥꯟꯕ ꯉꯁꯤ ꯑꯀꯛꯅꯕ ꯃꯇꯝ ꯑꯣꯏꯕꯅꯤꯅ ꯑꯩꯈꯣꯏꯅ ꯋꯥꯔꯤ ꯁꯥꯕ ꯐꯪꯖꯍꯧꯗꯕ ꯀꯌꯥ ꯑꯃꯁꯨ, ꯇꯥꯍꯧꯗꯕ ꯏꯁꯩ ꯀꯌꯥ ꯑꯃꯁꯨ ꯇꯥꯅꯕꯒꯤ ꯑꯗꯨꯒꯨꯝꯕ ꯇꯥꯟꯖꯥꯗꯨ ꯂꯧꯖꯒꯦ꯫ ꯃꯈꯥ ꯇꯥꯅ ꯂꯥꯛꯄ ꯃꯇꯝꯗ ꯑꯩꯈꯣꯏꯅ ꯃ꯭ꯌꯨꯖꯤꯀꯦꯜ ꯔꯤꯚꯔꯕꯔꯦꯁꯟ ꯊꯧꯔꯝ ꯑꯁꯤꯗ ꯑꯣꯖꯥꯕꯨ ꯃꯈꯥ ꯇꯥꯅ ꯀꯧꯖꯔꯛꯀꯦ, ꯑꯣꯖꯥꯁꯨ ꯂꯦꯡꯕꯤꯔꯛꯑꯣ꯫ ꯉꯁꯤꯒꯤꯗꯃꯛꯇꯗꯤ ꯌꯦꯡꯕꯤꯔꯤꯕ ꯈ꯭ꯋꯥꯏ ꯈꯤꯕꯤꯛꯇꯒꯤ ꯀꯥꯏꯅꯅꯕ ꯌꯥꯊꯪ ꯅꯤꯖꯔꯤ, ꯄꯤꯅꯕꯤꯔꯁꯤ꯫